ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯨ ꯒ꯭ꯔꯨꯞꯁꯤꯡꯅ ꯄꯨꯂꯤꯁ ꯁ꯭ꯇꯦꯁꯟ ꯃꯃꯥꯡꯗ ꯇꯦꯛꯁ ꯂꯧꯔꯦ꯫ ꯁꯨꯗ ꯂꯩꯕ ꯂꯥꯜꯍꯧꯂꯨꯞꯁꯤꯡꯅ ꯄꯨꯂꯤꯁ ꯁ꯭ꯇꯦꯁꯟꯒꯤ ꯃꯃꯥꯡꯃꯛꯇꯗ ꯒꯥꯔꯤ ꯆꯠꯄ ꯃꯤꯑꯣꯏ ꯀꯌꯥꯗꯒꯤ ꯇꯦꯛꯁ ꯂꯧꯕꯗ ꯄꯨꯂꯤꯁꯅ ꯑꯦꯛꯁꯟ ꯑꯃꯠꯇ ꯂꯧꯗ꯭ꯔꯤꯕ ꯑꯁꯤ ꯁꯨꯗ ꯂꯩꯕ ꯂꯥꯜꯍꯧꯂꯨꯞꯁꯤꯡꯅ ꯃꯤꯌꯥꯝꯗꯒꯤ ꯇꯦꯛꯁ ꯂꯧꯕꯗ ꯂꯩꯉꯥꯛꯅ ꯑꯌꯥꯕ ꯄꯤꯕꯒꯤꯔꯥ ꯍꯥꯏꯅ ꯚꯤꯂꯦꯖ ꯗꯤꯕꯂꯞꯃꯦꯟ ꯄꯨꯈꯥꯎ ꯅꯍꯥꯔꯣꯜꯒꯤ ꯖꯦꯅꯔꯦꯜ ꯁꯦꯀ꯭ꯔꯦꯇꯔꯤ ꯅꯥꯎꯔꯦꯝ ꯅꯥꯒꯦꯁꯣꯔꯅ ꯋꯥ ꯉꯥꯡꯂꯛꯂꯤ꯫ ꯋꯥꯐꯝ ꯑꯁꯤ ꯄꯨꯈꯥꯎ ꯅꯍꯥꯔꯣꯜ ꯑꯍꯜ ꯂꯨꯞ, ꯄꯨꯈꯥꯎ ꯈꯥꯕꯝ ꯑꯃꯗꯤ ꯄꯨꯈꯥꯎ ꯂꯥꯏꯐꯝ ꯄꯅꯥ ꯃꯔꯤꯅ ꯄꯨꯟꯅ ꯁꯤꯟꯗꯨꯅ ꯄꯨꯈꯥꯎ ꯑꯍꯜ ꯂꯨꯞꯇ ꯁꯨꯗ ꯂꯩꯕ ꯂꯥꯜꯍꯧꯂꯨꯞꯁꯤꯡꯅ ꯃꯤꯆꯝ ꯃꯤꯌꯥꯝꯗ ꯀꯤꯍꯟ ꯈꯪꯍꯟꯕ ꯑꯃꯗꯤ ꯏꯝꯐꯥꯜ ꯏꯁ ꯗꯤꯁꯇ꯭ꯔꯤꯛꯀꯤ ꯂꯝ ꯀꯌꯥ ꯀꯥꯡꯄꯣꯛꯄꯤ ꯑꯃꯗꯤ ꯁꯗꯔ ꯍꯤꯜꯁꯀꯤ ꯃꯅꯨꯡ ꯆꯜꯂꯤ ꯍꯥꯏꯅ ꯀ꯭ꯂꯦꯝ ꯇꯧꯔꯛꯄꯒꯤ ꯃꯥꯌꯣꯛꯇ ꯆꯪꯁꯤꯟꯈꯤꯕ ꯋꯥꯀꯠ ꯃꯤꯐꯝ ꯑꯃꯗ ꯐꯣꯡꯗꯣꯛꯈꯤꯕꯅꯤ꯫ ꯈꯣꯡꯖꯪ ꯑꯗꯨꯗ ꯅꯥꯒꯦꯁꯣꯔꯅ ꯍꯥꯏ, ꯁꯨꯗ ꯂꯩꯔꯤꯕ ꯂꯥꯜꯍꯧꯂꯨꯞꯁꯤꯡꯒꯤ ꯀꯦꯗꯔꯁꯤꯡꯕꯨ ꯃꯍꯧꯁꯥꯒꯤ ꯄꯨꯟꯁꯤꯗ ꯍꯜꯂꯛꯂꯒ ꯃꯤꯌꯥꯝꯗ ꯀꯤꯍꯟ ꯈꯪꯍꯟꯕ ꯇꯧꯗꯅꯕ ꯂꯩꯉꯥꯛꯅ ꯃꯈꯣꯏꯗ ꯊꯥꯒꯤ ꯁꯦꯜ ꯐꯥꯎꯕ ꯄꯤꯗꯨꯅ ꯀꯥꯟꯅꯕ ꯀꯌꯥ ꯄꯤꯔꯤ꯫ ꯑꯗꯨꯕꯨ ꯑꯁꯤꯒꯨꯝꯕ ꯃꯇꯝ ꯑꯁꯤꯗ ꯁꯥꯏꯀꯨꯜ ꯑꯦꯔꯤꯌꯥꯗ ꯂꯩꯕ ꯇꯣꯉꯥꯟ ꯇꯣꯉꯥꯟꯕ ꯀꯨꯀꯤ ꯂꯥꯜꯍꯧꯂꯨꯞꯁꯤꯡꯅ ꯃꯤꯇꯩ ꯃꯆꯥꯁꯤꯡꯅ ꯂꯂꯣꯟ ꯏꯇꯤꯛ ꯇꯧꯕꯒꯤ ꯆꯪꯕꯗ ꯇꯦꯛꯁ ꯀꯌꯥ ꯂꯧꯔꯤ꯫ ꯃꯔꯨꯑꯣꯏꯅ ꯁꯥꯏꯀꯨꯜ ꯄꯨꯂꯤꯁ ꯁ꯭ꯇꯦꯁꯟꯒꯤ ꯍꯦꯛ ꯃꯃꯥꯡꯗ ꯁꯨꯗ ꯂꯩꯕ ꯂꯥꯜꯍꯧꯂꯨꯞꯁꯤꯡꯒꯤ ꯇꯦꯛꯁ ꯂꯧꯐꯝ ꯍꯥꯡꯗꯨꯅ ꯒꯥꯔꯤꯁꯤꯡꯗꯒꯤ ꯆꯍꯤ ꯑꯃꯗꯤ ꯒꯥꯔꯤ ꯇ꯭ꯔꯤꯞ ꯑꯃꯒꯤ ꯇꯣꯉꯥꯟ ꯇꯣꯉꯥꯟꯕ ꯁꯦꯟꯐꯝ ꯀꯌꯥ ꯂꯧꯔꯤ꯫ ꯄꯨꯂꯤꯁ ꯁ꯭ꯇꯦꯁꯟ ꯑꯃꯒꯤ ꯃꯃꯥꯡꯗ ꯂꯥꯜꯍꯧꯂꯨꯞꯁꯤꯡꯅ ꯇꯧꯅꯤꯡꯕꯗ ꯇꯧꯕꯗ ꯄꯨꯂꯤꯁꯅ ꯌꯦꯡꯗꯨꯅ ꯂꯩꯕ ꯑꯁꯤꯅ ꯊꯧꯑꯣꯡ ꯑꯁꯤ ꯄꯨꯂꯤꯁꯅ ꯑꯌꯥꯕ ꯄꯤꯔꯕ꯭ꯔꯥ ꯍꯥꯏꯕꯒꯤ ꯋꯥꯍꯪ ꯂꯥꯛꯂꯤ꯫ ꯃꯔꯝ ꯑꯁꯤꯅ ꯍꯤꯔꯝ ꯑꯁꯤꯗ ꯂꯩꯉꯥꯛꯅ ꯑꯊꯨꯕ ꯃꯇꯝꯗ ꯃꯤꯠꯌꯦꯡ ꯆꯪꯕꯤꯌꯨ, ꯀꯥꯡꯄꯣꯛꯄꯤ ꯑꯃꯗꯤ ꯁꯗꯔ ꯍꯤꯜꯁꯀꯤ ꯑꯅꯧꯕ ꯃꯦꯞꯁꯤꯡ ꯁꯦꯝꯗꯨꯅ ꯇꯝꯄꯥꯛꯀꯤ ꯂꯝ ꯀꯌꯥ ꯃꯈꯣꯏꯒꯤ ꯂꯝꯅꯤ ꯍꯥꯏꯅ ꯀ꯭ꯂꯦꯝ ꯇꯧꯔꯛꯂꯤꯕ ꯑꯁꯤꯁꯨ ꯂꯩꯉꯥꯛꯅ ꯑꯊꯨꯕ ꯃꯇꯝꯗ ꯆꯪꯗꯨꯅ ꯋꯥꯔꯣꯏꯁꯤꯟ ꯑꯃ ꯄꯨꯔꯛꯅꯅꯕ ꯍꯣꯠꯅꯕꯤꯌꯨ, ꯃꯔꯨꯑꯣꯏꯅ ꯂꯩꯉꯥꯛꯅ ꯕꯥꯎꯟꯗꯔꯤ ꯀꯃꯤꯁꯟ ꯑꯃ ꯁꯦꯝꯗꯨꯅ ꯗꯤꯁꯇ꯭ꯔꯤꯛꯁꯤꯡꯒꯤ ꯆꯌꯦꯠꯅꯕ ꯂꯣꯏꯁꯤꯟꯕꯤꯌꯨ ꯍꯥꯏꯈꯤ꯫ ꯆꯍꯤ 3ꯒꯤ ꯃꯇꯝꯗ ꯃꯤꯅꯤꯁꯇꯔꯁꯤꯡꯅ ꯍꯥꯎꯁꯇ ꯊꯕꯛ 93 ꯇꯧꯒꯅꯤ ꯍꯥꯏꯅ ꯊꯥꯖꯕ ꯄꯤꯈꯤ꯫ ꯊꯕꯛꯇ ꯑꯣꯟꯊꯣꯛꯂꯤ ꯍꯥꯏꯅ ꯊꯥꯒꯠꯂꯛꯈꯤꯕ ꯔꯤꯄꯣꯔꯠꯁꯤꯡꯗ ꯄꯦꯟꯅꯤꯡꯉꯥꯏ ꯑꯣꯏꯗꯕ ꯌꯥꯎꯔꯝꯈꯤ꯫ ꯀꯨꯝꯖꯥ 2017ꯇꯒꯤ 2020 ꯐꯥꯎꯕꯗ ꯃꯅꯤꯄꯨꯔ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡ ꯄꯥꯏꯔꯤꯕ ꯃꯤꯅꯤꯁꯇꯔꯁꯤꯡꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯐ꯭ꯂꯣꯔꯗ ꯇꯣꯉꯥꯟ ꯇꯣꯉꯥꯟꯕ ꯋꯥꯐꯝ ꯊꯕꯛꯇ ꯑꯣꯟꯊꯣꯛꯀꯅꯤ ꯍꯥꯏꯕꯒꯤ ꯊꯥꯖꯕ ꯄꯤꯈꯤ꯫ ꯃꯤꯅꯤꯁꯇꯔꯁꯤꯡꯅ ꯊꯥꯖꯕ ꯄꯤꯈꯤꯕ ꯋꯥꯐꯝꯁꯤꯡ ꯗꯤꯄꯥꯔꯠꯃꯦꯟꯠꯅ ꯊꯕꯛꯇ ꯑꯣꯟꯊꯣꯛꯄꯗ ꯄꯦꯟꯅꯤꯡꯉꯥꯏ ꯑꯣꯏꯗꯕ ꯀꯌꯥ ꯌꯥꯎꯔꯤ ꯍꯥꯏꯅ ꯍꯥꯎꯁꯀꯤ ꯑꯦꯁꯨꯔꯦꯟꯁ ꯀꯃꯤꯇꯤꯒꯤ ꯔꯤꯄꯣꯔꯠꯇ ꯄꯜꯂꯤ꯫ ꯑꯦꯁꯦꯝꯕ꯭ꯂꯤ ꯅꯠꯇ꯭ꯔꯒꯅ ꯄꯥꯔꯂꯤꯌꯥꯃꯦꯟꯠꯇ ꯃꯦꯝꯕꯔꯁꯤꯡꯅ ꯄꯨꯈꯠꯂꯛꯄ ꯋꯥꯐꯝ ꯑꯃ ꯊꯕꯛꯇ ꯑꯣꯟꯊꯣꯛꯄ꯭ꯔꯥ ꯅꯠꯇ꯭ꯔꯒꯅ ꯑꯣꯟꯊꯣꯛꯇꯕ꯭ꯔꯥ ꯍꯥꯏꯕꯗꯨ ꯌꯦꯡꯁꯤꯟꯅꯅꯕꯒꯤꯗꯃꯛ ꯃꯦꯝꯕꯔ ꯈꯔ ꯑꯗꯨꯅ ꯁꯥꯕ ꯑꯦꯁꯨꯔꯦꯟꯁ ꯀꯃꯤꯇꯤ ꯑꯃ ꯁꯦꯝꯃꯤ꯫ ꯃꯤꯅꯤꯁꯇꯔꯅ ꯄꯤꯔꯝꯕ ꯊꯥꯖꯕ ꯑꯗꯨ ꯊꯕꯛꯇ ꯑꯣꯟꯊꯣꯛꯅꯅꯕ ꯅꯤꯡꯁꯤꯡꯍꯟꯕꯒꯤ ꯊꯧꯗꯥꯡꯁꯨ ꯃꯈꯣꯏꯅ ꯂꯧꯏ꯫ ꯃꯔꯝ ꯑꯗꯨꯅ ꯄꯥꯔꯂꯤꯌꯥꯃꯦꯟꯇꯔꯤ ꯗꯦꯃꯣꯀ꯭ꯔꯦꯁꯤꯗꯗꯤ ꯑꯦꯁꯨꯔꯦꯟꯁ ꯀꯃꯤꯇꯤ ꯑꯁꯤ ꯌꯥꯝꯅ ꯃꯔꯨ ꯑꯣꯏ꯫ ꯃꯤꯅꯤꯁꯇꯔꯁꯤꯡꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯐ꯭ꯂꯣꯔꯗ ꯊꯕꯛꯇ ꯑꯣꯟꯊꯣꯛꯀꯅꯤ ꯍꯥꯏꯅ ꯄꯤꯈꯤꯕ ꯊꯥꯖꯕ ꯋꯥꯐꯝ 93 ꯑꯗꯨꯒꯤ ꯃꯅꯨꯡꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯀꯃꯤꯇꯤ ꯑꯣꯟ ꯒꯚꯔꯟꯃꯦꯟꯠ ꯑꯦꯁꯨꯔꯦꯟꯁꯅ ꯑꯦꯁꯨꯔꯦꯟꯁ 55 ꯈꯟꯗꯣꯛꯈ꯭ꯔꯒ ꯑꯦꯁꯨꯔꯦꯟꯁ 35 ꯀꯃꯤꯇꯤꯅ ꯌꯦꯡꯁꯤꯜꯂꯕ ꯃꯇꯨꯡꯗ ꯃꯈꯥ ꯇꯥꯅ ꯊꯕꯛ ꯄꯥꯏꯈꯠꯅꯅꯕ ꯔꯤꯀꯃꯦꯟ ꯇꯧꯈꯤ꯫ ꯀꯨꯝꯖꯥ 2017ꯇꯒꯤ ꯀꯨꯝꯖꯥ 2020 ꯐꯥꯎꯕꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯁꯤꯡꯗ MLAꯁꯤꯡꯅ ꯍꯥꯎꯁꯇ ꯇꯣꯉꯥꯟ ꯇꯣꯉꯥꯟꯕ ꯑꯦꯖꯦꯟꯗꯥꯁꯤꯡ ꯈꯟꯅꯔꯛꯄꯒꯤ ꯄꯥꯎꯈꯨꯝꯗ ꯃꯤꯅꯤꯁꯇꯔꯅ ꯊꯕꯛ ꯄꯥꯏꯈꯠꯀꯅꯤ ꯍꯥꯏꯅ ꯄꯤꯈꯤꯕ ꯊꯥꯖꯕ ꯋꯥꯐꯝꯁꯤꯡ ꯀꯃꯤꯇꯤꯅ ꯀꯌꯥ ꯌꯥꯝꯅ ꯊꯕꯛꯇ ꯑꯣꯟꯊꯣꯛꯈꯤꯕꯒꯦ ꯍꯥꯏꯕꯗꯨ ꯌꯦꯡꯁꯤꯟꯕ ꯂꯥꯛꯈꯤ꯫ ꯑꯣꯟꯊꯣꯛꯈꯤꯕꯒꯦ ꯍꯥꯏꯕꯗꯨ ꯌꯦꯡꯁꯤꯟꯗꯨꯅ ꯂꯥꯛꯈꯤ꯫ ꯃꯅꯤꯄꯨꯔ ꯂꯩꯉꯥꯛꯀꯤ ꯀꯃꯤꯇꯤ ꯑꯣꯟ ꯒꯚꯔꯟꯃꯦꯟꯠ ꯑꯦꯁꯨꯔꯦꯟꯁꯀꯤ 19ꯁꯨꯕ ꯔꯤꯄꯣꯔꯠꯀꯤ ꯃꯇꯨꯡ ꯏꯟꯅ, ꯀꯃꯤꯇꯤꯒꯤ ꯃꯥꯏꯀꯩꯗꯒꯤ ꯃꯤꯅꯤꯁꯇꯔꯁꯤꯡꯅ ꯄꯤꯈꯤꯕ ꯊꯥꯖꯕ ꯋꯥꯐꯝꯁꯤꯡ ꯑꯗꯨꯒꯤ ꯃꯇꯥꯡꯗ ꯃꯅꯤꯄꯨꯔ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯒ ꯑꯦꯁꯦꯝꯕ꯭ꯂꯤ ꯁꯦꯀ꯭ꯔꯦꯇꯔꯤꯌꯦꯠꯀ ꯄꯥꯎ ꯐꯥꯎꯅꯔꯕ ꯃꯇꯨꯡꯗ ꯑꯦꯛꯁꯟ ꯇꯦꯀꯟ ꯔꯤꯄꯣꯔꯠꯁꯤꯡ ꯃꯈꯥ ꯇꯥꯅ ꯌꯦꯡꯁꯤꯟꯅꯕ ꯄꯤꯔꯛꯅꯕ ꯈꯪꯍꯟꯈꯤ꯫ ꯀꯃꯤꯇꯤ ꯑꯁꯤꯅ ꯃꯤꯅꯤꯁꯇꯔꯁꯤꯡꯅ ꯍꯥꯎꯁꯇ ꯄꯤꯈꯤꯕ ꯊꯥꯖꯕꯁꯤꯡ ꯑꯗꯨ ꯀꯃꯤꯇꯤꯅ ꯇꯣꯉꯥꯟ ꯇꯣꯉꯥꯟꯕ ꯃꯤꯐꯝ 11ꯗ ꯄꯥꯡꯊꯣꯛꯇꯨꯅ ꯗꯤꯄꯥꯔꯠꯃꯦꯟꯠꯁꯤꯡꯅ ꯄꯤꯈꯠꯂꯛꯄ ꯃꯔꯤ ꯂꯩꯅꯕ ꯏ-ꯄꯥꯎꯁꯤꯡ ꯑꯗꯨ ꯀꯨꯞꯅ ꯅꯩꯅꯕꯒ ꯂꯣꯏꯅꯅ ꯃꯤꯅꯤꯁꯇꯔꯅ ꯍꯥꯎꯁꯀꯤ ꯐ꯭ꯂꯣꯔꯗ ꯊꯕꯛ ꯑꯣꯏꯅ ꯄꯥꯏꯈꯠꯀꯅꯤ ꯍꯥꯏꯅ ꯄꯤꯔꯝꯈꯤꯕ ꯊꯥꯖꯕꯁꯤꯡ ꯑꯗꯨ ꯀꯌꯥ ꯌꯥꯝꯅ ꯊꯕꯛꯇ ꯑꯣꯟꯊꯣꯛꯂꯕꯒꯦ ꯍꯥꯏꯕꯗꯨ ꯅꯩꯅꯈꯤ꯫ ꯂꯩꯉꯥꯛꯅ ꯊꯥꯒꯠꯂꯛꯈꯤꯕ ꯊꯕꯛ ꯂꯧꯈꯠꯄꯒꯤ ꯔꯤꯄꯣꯔꯠꯁꯤꯡ ꯑꯗꯨ ꯅꯩꯅꯕ ꯃꯇꯝꯗ ꯂꯩꯉꯥꯛꯀꯤ ꯗꯤꯄꯥꯔꯠꯃꯦꯟꯠꯁꯤꯡꯅ ꯃꯤꯅꯤꯁꯇꯔꯁꯤꯡꯅ ꯍꯥꯎꯁꯇ ꯐꯣꯡꯗꯣꯛꯈꯤꯕ ꯋꯥꯐꯝꯁꯤꯡ ꯑꯗꯨ ꯊꯕꯛ ꯑꯣꯏꯅ ꯑꯣꯟꯊꯣꯛꯄ ꯊꯦꯡꯅꯈꯤ꯫ ꯑꯗꯨꯝ ꯑꯣꯏꯅꯃꯛ, ꯂꯧꯈꯠꯂꯤꯕ ꯊꯕꯛꯁꯤꯡ ꯑꯗꯨꯒꯤ ꯃꯅꯨꯡꯗꯒꯤ ꯃꯄꯨꯡ ꯐꯥꯗꯅ ꯂꯩꯔꯤꯕ ꯊꯕꯛꯁꯤꯡ ꯑꯗꯨ ꯍꯦꯟꯅ ꯌꯥꯡꯁꯤꯟꯅ ꯆꯪꯁꯤꯟꯗꯨꯅ ꯑꯀꯛꯅꯕ ꯃꯇꯝꯒꯤ ꯃꯅꯨꯡꯗ ꯃꯄꯨꯡ ꯐꯥꯅ ꯊꯕꯛ ꯑꯣꯟꯊꯣꯛꯄ ꯉꯝꯅꯅꯕ ꯍꯣꯠꯅꯔꯛꯀꯅꯤ ꯍꯥꯏꯕꯒꯤ ꯊꯥꯖꯕ ꯊꯝꯈꯤ꯫ ꯃꯈꯥ ꯇꯥꯔꯛꯄ ꯑꯇꯣꯞꯄ ꯄꯥꯎꯗ, ꯀꯕꯣꯛ ꯆꯤꯊꯕ ꯊꯑꯣꯏꯅꯔꯛꯇ꯭ꯔꯕ ꯑꯔꯤꯕ ꯆꯠꯅꯕꯤ ꯑꯃ꯫ ꯃꯩꯇꯩ ꯃꯤꯇꯩ ꯈꯨꯟꯅꯥꯏꯗ ꯌꯥꯝꯅ ꯉꯜꯂꯤꯉꯩꯗꯒꯤ ꯍꯧꯅ ꯀꯕꯣꯛ ꯆꯤꯊꯕ ꯍꯥꯏꯕ ꯊꯧꯔꯝ ꯑꯃ ꯇꯉꯥꯏ ꯐꯗꯅ ꯄꯥꯡꯊꯣꯛꯄ ꯆꯠꯅꯔꯝꯃꯤ꯫ ꯑꯗꯨꯕꯨ ꯍꯧꯖꯤꯛꯇꯤ ꯊꯧꯔꯝ ꯑꯁꯤ ꯑꯀꯛꯅꯕ ꯃꯤꯑꯣꯏ ꯈꯔꯈꯛꯀꯤ ꯑꯣꯏꯔꯛꯄꯅ ꯃꯤꯔꯣꯜ ꯑꯁꯤꯅꯗꯤ ꯊꯑꯣꯏꯅꯔꯛꯇ꯭ꯔꯕ, ꯀꯥꯟꯅꯐꯝ ꯈꯪꯗ꯭ꯔꯕ ꯆꯠꯅꯕꯤ ꯑꯃ ꯑꯣꯏꯈ꯭ꯔꯦ꯫ ꯂꯥꯏ ꯑꯣꯏꯈ꯭ꯔꯕ ꯑꯍꯜ ꯂꯃꯟꯁꯤꯡꯅ ꯆꯤꯟꯕꯨꯡ ꯑꯣꯏꯅ ꯊꯝꯕꯤꯔꯝꯕ ꯃꯇꯨꯡ ꯏꯟꯅ ꯀꯕꯣꯛ ꯆꯤꯊꯕ ꯍꯥꯏꯕꯁꯤ ꯄꯣꯛꯄꯗ ꯉꯥꯏꯔꯤꯕ ꯑꯉꯥꯡ ꯑꯃ ꯀꯩꯊꯦꯜ ꯂꯥꯟꯅ ꯄꯨꯕ ꯃꯇꯝꯗ ꯀꯩꯊꯦꯜ ꯑꯗꯨꯗꯒꯤ ꯀꯕꯣꯛ ꯑꯈꯤꯡꯕ ꯈꯔ ꯂꯩꯔꯒ ꯑꯉꯥꯡ ꯑꯗꯨꯕꯨ ꯀꯣꯜꯂꯤꯕ ꯐꯤ ꯃꯆꯤꯗ ꯍꯥꯞꯇꯨꯅ ꯍꯟꯅ ꯌꯦꯡꯂꯝꯗꯅ ꯀꯩꯊꯦꯜ ꯂꯥꯏꯔꯦꯝꯕꯤꯗ ꯀꯠꯄ ꯑꯣꯏꯅ ꯆꯥꯏꯊꯔꯝꯕ ꯑꯗꯨꯕꯨ ꯈꯪꯅꯩ꯫ ꯈ꯭ꯋꯥꯏꯔꯝꯕꯟ ꯀꯩꯊꯦꯜꯗ ꯀꯕꯣꯛ ꯌꯣꯟꯕꯤ ꯅꯨꯄꯤ ꯑꯃꯅ ꯄꯥꯎꯆꯦ ꯑꯁꯤꯗ ꯍꯥꯏ, ꯊꯥꯖꯅꯕꯤꯒꯤ ꯃꯇꯨꯡ ꯏꯟꯅ ꯀꯕꯣꯛ ꯁꯤꯊꯗꯅ ꯑꯉꯥꯡ ꯑꯃ ꯌꯨꯝꯗ ꯄꯨꯔꯛꯄꯗ ꯑꯉꯥꯡ ꯑꯗꯨ ꯊꯦꯝꯕ ꯂꯥꯛꯄ ꯌꯥꯗꯅ ꯀꯞꯇꯨꯅ ꯂꯩ꯫ ꯑꯍꯤꯡ ꯆꯨꯞꯄ ꯑꯉꯥꯡ ꯑꯗꯨ ꯀꯞꯄꯗꯒꯤ ꯃꯃꯥ ꯃꯄꯥꯁꯤꯡ ꯑꯋꯥꯕ ꯐꯤꯕꯝ ꯂꯩꯍꯜꯂꯤ꯫ ꯂꯥꯏꯕꯛ ꯂꯥꯏꯒꯤ ꯊꯕꯛ ꯊꯧꯔꯝꯒꯤ ꯃꯤꯠꯌꯦꯡꯗ ꯆꯠꯅꯔꯛꯄ ꯀꯥꯡꯂꯣꯟꯁꯤꯡꯒꯤ ꯃꯇꯥꯡꯗ ꯃꯍꯥꯛꯅ ꯍꯥꯏ, ꯇꯥꯏꯕꯪ ꯈꯣꯡꯗꯥꯔꯛꯄ ꯅꯧꯋꯥ ꯑꯗꯨꯅ ꯀꯩꯊꯦꯜ ꯂꯥꯜꯂꯒ ꯆꯠꯄ ꯃꯇꯝꯗ ꯀꯩꯊꯦꯜ ꯂꯥꯏꯔꯦꯝꯕꯤꯒꯤ ꯃꯁꯥꯏꯀꯣꯟꯗ ꯂꯩꯕ ꯃꯔꯣꯏ ꯃꯅꯥꯎꯁꯤꯡ ꯑꯣꯛꯅꯩ꯫ ꯁꯦꯝꯕꯤꯕ ꯃꯄꯨꯒꯤ ꯌꯥꯊꯪ ꯃꯇꯨꯡ ꯏꯟꯅ ꯑꯉꯥꯡ ꯑꯗꯨꯒꯤꯗꯃꯛ ꯀꯜꯂꯝꯕ ꯀꯕꯣꯛꯁꯤꯡ ꯑꯗꯨ ꯃꯈꯣꯏꯅ ꯃꯆꯤꯟꯖꯥꯛ ꯑꯣꯏꯅ ꯆꯥꯏ꯫ ꯍꯥꯏꯔꯤꯕ ꯃꯆꯤꯟꯖꯥꯛ ꯑꯁꯤ ꯆꯥꯛꯊꯥꯛ ꯑꯣꯏꯅ ꯄꯤꯔꯝꯗ꯭ꯔꯒꯗꯤ ꯑꯉꯥꯡ ꯅꯧꯋꯥ ꯑꯗꯨꯗ ꯆꯩꯕꯤ ꯆꯩꯊꯦꯡ ꯄꯤꯔꯛꯏ꯫ ꯃꯁꯤ ꯊꯣꯛꯇꯅꯕꯒꯤꯗꯃꯛ ꯀꯕꯣꯛ ꯁꯤꯊꯕ ꯍꯥꯏꯕ ꯂꯥꯏꯒꯤ ꯊꯧꯔꯝ ꯑꯁꯤ ꯄꯥꯡꯊꯣꯛꯄ ꯆꯠꯅꯗꯨꯅ ꯂꯥꯛꯂꯤ꯫ ꯁꯥꯏꯟꯇꯤꯐꯤꯛ ꯑꯣꯏꯕ ꯋꯥꯐꯝꯗ ꯄꯨꯁꯤꯜꯂꯒ ꯋꯥꯏꯜ ꯂꯥꯏꯐ ꯑꯦꯛꯇꯤꯚꯤꯁ ꯑꯃꯅ ꯄꯥꯎꯆꯦ ꯑꯁꯤꯗ ꯍꯥꯏ, ꯃꯇꯝ ꯑꯃꯗ ꯀꯩꯊꯦꯜ ꯑꯌꯥꯝꯕꯗ ꯃꯈꯜ ꯃꯈꯥ ꯀꯌꯥꯒꯤ ꯎꯆꯦꯛ ꯋꯥꯌꯥꯁꯤꯡ ꯂꯩꯔꯝꯃꯤ꯫ ꯃꯈꯣꯏꯒꯤ ꯃꯆꯤꯟꯖꯥꯛ ꯄꯤꯕ ꯍꯥꯏꯕꯁꯤ ꯃꯤꯑꯣꯏꯕ ꯑꯩꯈꯣꯏꯒꯤ ꯇꯉꯥꯏ ꯐꯗꯕ ꯊꯧꯗꯥꯡ ꯑꯣꯏꯕꯅ ꯂꯥꯏꯊꯧꯒꯤ ꯊꯕꯛ ꯊꯧꯔꯝꯗ ꯄꯨꯁꯤꯜꯂꯒ ꯀꯕꯣꯛ ꯁꯤꯊꯕꯒꯤ ꯊꯧꯔꯝ ꯍꯥꯏꯅ ꯑꯍꯜ ꯂꯃꯟꯁꯤꯡꯅ ꯀꯥꯡꯂꯣꯟ ꯑꯃ ꯑꯣꯏꯅ ꯊꯝꯂꯝꯕꯅꯤ꯫ ꯃꯁꯤꯃꯛ ꯃꯈꯥ ꯇꯥꯅ ꯆꯠꯊꯕꯒꯤ ꯇꯉꯥꯏ ꯐꯗꯕ ꯂꯩ ꯍꯥꯏꯕ ꯌꯥꯏ꯫ ꯏꯟꯚꯥꯏꯔꯟꯃꯦꯟꯇꯦꯂꯤꯁ ꯑꯃꯅ ꯄꯥꯎꯆꯦ ꯑꯁꯤꯗ ꯍꯥꯏ, ꯍꯧꯖꯤꯛꯀꯤ ꯃꯇꯝꯗ ꯀꯩꯊꯦꯜ ꯑꯌꯥꯝꯕꯗ ꯎꯆꯦꯛ ꯋꯥꯌꯥ ꯑꯃ ꯐꯥꯎꯕ ꯂꯩꯈꯤꯗ꯭ꯔꯦ꯫ ꯌꯨꯝꯗ ꯈꯨꯟꯅꯨ ꯌꯣꯛꯄꯒꯤ ꯆꯠꯅꯕꯤ ꯑꯃꯁꯨꯡ ꯃꯄꯥꯟ ꯂꯝꯗ ꯈꯨꯟꯅꯨ ꯃꯄꯩ ꯃꯄꯩ ꯌꯣꯛꯄꯒꯤ ꯆꯠꯅꯕꯤ ꯄꯨꯝꯅꯃꯛꯁꯨ ꯃꯅꯤꯄꯨꯔꯗꯗꯤ ꯂꯩꯈꯤꯗ꯭ꯔꯦ꯫ ꯀꯩꯊꯦꯜꯗ ꯀꯕꯣꯛ ꯁꯤꯊꯕꯒꯤ ꯆꯠꯅꯕꯤ ꯑꯁꯤꯅ ꯃꯇꯝ ꯑꯃꯗꯗꯤ ꯁꯦꯟꯗ꯭ꯔꯥꯡꯗꯒꯤ ꯍꯧꯔꯒ ꯃꯈꯜ ꯀꯌꯥꯒꯤ ꯎꯆꯦꯛꯁꯤꯡꯒꯤ ꯆꯥꯛꯊꯥꯛ ꯄꯤ ꯍꯥꯏꯕ ꯌꯥꯏ꯫ ꯂꯥꯏꯗ ꯀꯠꯂꯤ ꯍꯥꯏꯔꯤꯕ ꯀꯕꯣꯛ ꯑꯗꯨ ꯂꯥꯏ ꯑꯗꯨꯅ ꯀꯕꯣꯛ ꯑꯣꯏꯅ ꯆꯥꯈꯤꯕ ꯅꯠꯇꯕꯅꯤꯅ ꯂꯩꯃꯥꯏꯗ ꯆꯥꯏꯊꯣꯛꯂꯒ ꯂꯩꯍꯧꯏ꯫ ꯃꯌꯥꯏ ꯏꯝꯐꯥꯜ ꯕꯦꯡꯒꯨꯟꯗ ꯗꯤꯃꯥꯔꯀꯦꯁꯟ ꯇꯧꯈ꯭ꯔꯦ꯫ ꯃꯌꯥꯏ ꯏꯝꯐꯥꯜ ACꯒꯤ ꯃꯅꯨꯡ ꯆꯟꯅ ꯂꯩꯕ ꯏꯔꯣꯏꯁꯂꯝꯗꯒꯤ ꯇꯧꯌꯥ ꯀꯣꯝ ꯐꯥꯎꯕꯒꯤ ꯃꯐꯝꯁꯤꯡꯗ ꯉꯔꯥꯡ ꯕꯦꯡꯒꯨꯟ ꯃꯤꯌꯥꯝꯒ ꯂꯣꯏꯅꯅ ꯃꯅꯤꯄꯨꯔ ꯂꯩꯉꯥꯛꯀꯤ ꯔꯦꯚꯦꯅ꯭ꯌꯨ ꯗꯤꯄꯥꯔꯠꯃꯦꯟꯠꯀꯤ ꯑꯣꯐꯤꯁꯤꯌꯦꯜꯁꯤꯡꯅ ꯗꯤꯃꯥꯔꯀꯦꯁꯟ ꯇꯧꯗꯨꯅ ꯄꯕ꯭ꯂꯤꯛ ꯂꯦꯟꯁꯤꯡ ꯈꯪꯗꯣꯛꯄꯒꯤ ꯊꯕꯛ ꯆꯠꯊꯈ꯭ꯔꯦ꯫ ꯃꯐꯝ ꯑꯁꯤꯗ ꯂꯩꯔꯤꯕ ꯄꯇꯥꯗꯥꯔꯁꯤꯡ ꯑꯃꯗꯤ ꯃꯤꯌꯥꯝꯅ ꯂꯩꯉꯥꯛꯅ ꯆꯠꯊꯔꯛꯂꯤꯕ ꯊꯕꯛ ꯊꯧꯔꯝꯁꯤꯡꯕꯨ ꯁꯧꯒꯠꯄꯤꯕꯒ ꯂꯣꯏꯅꯅ ꯃꯇꯦꯡ ꯄꯥꯡꯕꯤꯗꯨꯅ ꯃꯥꯏ ꯄꯥꯛꯅ ꯗꯤꯃꯥꯔꯀꯦꯁꯟ ꯄꯥꯡꯊꯣꯛꯄ ꯉꯝꯍꯟꯕꯤꯕꯒꯤꯗꯃꯛ Like Minded Youth Development Association ꯕꯦꯡꯒꯨꯟ ꯃꯅꯤꯡ ꯃꯌꯥꯏ ꯏꯝꯐꯥꯜꯒꯤ ꯄ꯭ꯔꯦꯁꯤꯗꯦꯟꯠ BM ꯁꯂꯥꯎꯗꯤꯟꯅ ꯃꯤꯌꯥꯝꯕꯨ ꯏꯀꯥꯏ ꯈꯨꯝꯅꯗꯨꯅ ꯊꯥꯒꯠꯄ ꯐꯣꯡꯗꯣꯛꯂꯤ꯫ ꯂꯝꯗꯝ ꯑꯁꯤꯒꯤ ꯃꯤꯌꯥꯝꯒꯤ ꯌꯥꯏꯐ ꯊꯧꯔꯥꯡꯁꯤꯡ ꯄꯥꯏꯈꯠꯄꯗ ꯇꯨꯡꯗꯁꯨ ꯃꯤꯌꯥꯝꯅ ꯁꯧꯒꯠꯄꯤꯕꯒ ꯂꯣꯏꯅꯅ ꯃꯇꯦꯡ ꯄꯥꯡꯕꯤꯌꯨ ꯍꯥꯏꯅꯁꯨ ꯃꯍꯥꯛꯅ ꯃꯈꯥ ꯇꯥꯅ ꯑꯄꯤꯜ ꯇꯧꯈꯤ꯫ ꯊꯥ ꯑꯁꯤꯒꯤ 4ꯗ ꯕꯦꯡꯒꯨꯟ ꯑꯄꯨꯟꯕꯒꯤ ꯃꯤꯐꯝ ꯑꯃꯗ ꯂꯧꯈꯤꯕ ꯋꯥꯔꯦꯞꯀꯤ ꯃꯇꯨꯡ ꯏꯟꯅ ꯃꯤꯌꯥꯝꯒꯤ ꯌꯥꯏꯐ ꯊꯧꯔꯥꯡ ꯑꯣꯏꯅ ꯉꯁꯤꯒꯤ ꯗꯤꯃꯥꯔꯀꯦꯁꯟ ꯑꯁꯤ ꯄꯥꯡꯊꯣꯛꯄꯅꯤ ꯍꯥꯏꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎꯗ, ꯆꯥꯕ ꯐꯪꯗꯕꯗꯒꯤ ꯃꯄꯨꯛ ꯂꯥꯝꯅ ꯇꯨꯝꯈꯤꯕ ꯃꯍꯥꯔꯥꯁꯇ꯭ꯔꯗꯒꯤ ꯇ꯭ꯔꯥꯏꯕꯦꯜ ꯅꯨꯄꯥ ꯃꯆꯥꯅ ꯍꯧꯖꯤꯛ USꯇ ꯁꯥꯏꯟꯇꯤꯁ ꯑꯣꯏꯔꯛꯈ꯭ꯔꯦ꯫ ꯃꯍꯥꯔꯥꯁꯇ꯭ꯔꯒꯤ ꯒꯥꯗꯆꯤꯔꯣꯂꯤꯗ ꯃꯅꯨꯡ ꯍꯟꯖꯤꯜꯂꯕ ꯈꯨꯡꯒꯪ ꯑꯃꯗ ꯅꯣꯡꯃꯒꯤ ꯆꯔꯥ ꯑꯅꯤ ꯁꯨꯅ ꯆꯥꯕ ꯐꯪꯗ꯭ꯔꯤꯕ, ꯃꯄꯨꯛ ꯂꯥꯝꯅ ꯐꯃꯨꯡꯗ ꯆꯪꯈꯤꯕ ꯑꯉꯥꯡ ꯑꯃꯅ ꯌꯨꯅꯥꯏꯇꯦꯗ ꯁ꯭ꯇꯦꯠꯁꯇ ꯁꯦꯅꯤꯌꯔ ꯁꯥꯏꯟꯇꯤꯁ ꯑꯃ ꯑꯣꯏꯔꯛꯇꯨꯅ ꯚꯥꯁꯀꯔ ꯍꯂꯥꯃꯤꯒꯤ ꯄꯨꯟꯁꯤꯅ ꯀꯟꯅ ꯍꯣꯠꯅꯕ ꯑꯃꯁꯨꯡ ꯑꯆꯦꯠꯄ ꯑꯅꯤꯡꯕꯒ ꯂꯣꯏꯅꯅ ꯀꯅꯥꯒꯨꯝꯕ ꯑꯃꯅ ꯇꯥꯜꯂꯤꯕ ꯄꯥꯟꯗꯝ ꯑꯃ ꯐꯪꯉꯤ ꯍꯥꯏꯕꯒꯤ ꯈꯨꯗꯝ ꯑꯃ ꯑꯣꯏꯈ꯭ꯔꯦ꯫ ꯀꯨꯔꯨꯈꯦꯔꯥ ꯇꯍꯁꯤꯜꯒꯤ ꯁꯤꯔꯁꯥꯗꯤ ꯈꯨꯟꯗ ꯇ꯭ꯔꯥꯏꯕꯦꯜ ꯀꯝꯃꯨꯅꯤꯇꯤ ꯑꯃꯗ ꯆꯥꯎꯔꯛꯈꯤꯕ ꯃꯤꯁꯇꯔ ꯍꯂꯥꯃꯤ ꯍꯧꯖꯤꯛ ꯃꯦꯔꯤꯂꯦꯟ, USꯇ ꯕꯥꯏꯑꯣꯐꯥꯔꯃꯥꯁ꯭ꯌꯨꯇꯤꯀꯦꯜ ꯀꯝꯄꯅꯤ ꯑꯃ ꯑꯣꯏꯔꯤꯕ ꯁꯤꯃꯥꯎꯃꯦꯛꯁ ꯏꯟꯛꯀꯤ ꯔꯤꯁꯔꯆ ꯑꯦꯟ ꯗꯤꯕꯂꯞꯃꯦꯟꯠ ꯁꯦꯛꯁꯟꯗ ꯁꯦꯅꯤꯌꯔ ꯁꯥꯏꯟꯇꯤꯁ ꯑꯃ ꯑꯣꯏꯔꯦ꯫ ꯀꯝꯄꯅꯤ ꯑꯁꯤꯅ ꯖꯦꯅꯦꯇꯤꯛ ꯃꯦꯗꯤꯁꯤꯟꯁꯤꯡꯗ ꯔꯤꯁꯔꯆ ꯆꯠꯊꯩ ꯑꯃꯁꯨꯡ ꯍꯂꯥꯃꯤꯅ RNA manufacturing ꯑꯃꯁꯨꯡ ꯁꯤꯟꯊꯦꯁꯤꯁꯀꯤ ꯊꯕꯛ ꯌꯦꯡꯁꯤꯜꯂꯤ꯫ ꯃꯥꯏ ꯄꯥꯛꯄ ꯁꯥꯏꯟꯇꯤꯁ ꯑꯃ ꯑꯣꯏꯔꯛꯅꯅꯕꯒꯤ ꯚꯥꯁꯀꯔ ꯍꯂꯥꯃꯤꯒꯤ ꯈꯣꯡꯆꯠ ꯑꯗꯨ ꯂꯝꯕꯤꯗ ꯑꯄꯟꯕ ꯈꯨꯔꯧ ꯀꯌꯥ ꯃꯥꯌꯣꯛꯅꯈꯤ ꯑꯃꯁꯨꯡ ꯃꯍꯥꯛꯀꯤ ꯃꯃꯤꯡꯗ ꯑꯍꯥꯟꯕ ꯀꯌꯥ ꯂꯩꯈ꯭ꯔꯦ꯫ ꯃꯗꯨꯗꯤ ꯃꯍꯥꯛ ꯁꯤꯔꯁꯥꯅꯤꯗꯒꯤ ꯑꯍꯥꯟꯕ ꯁꯥꯏꯟꯁ ꯒ꯭ꯔꯦꯖꯨꯋꯦꯠ ꯑꯃꯁꯨꯡ ꯃꯥꯁꯇꯔꯁ ꯗꯤꯒ꯭ꯔꯤ ꯑꯃꯁꯨꯡ PhD ꯐꯪꯕꯗ ꯈꯨꯟ ꯑꯗꯨꯒꯤ ꯑꯍꯥꯟꯕꯅꯤ꯫ ꯃꯍꯥꯛꯀꯤ ꯑꯉꯥꯡ ꯑꯣꯏꯔꯤꯉꯩꯒꯤ ꯄꯨꯟꯁꯤ ꯑꯗꯨ ꯅꯤꯡꯁꯤꯡꯂꯗꯨꯅ ꯃꯍꯥꯛꯀꯤ ꯏꯃꯨꯡ ꯌꯥꯝꯅ ꯋꯥꯅ ꯍꯤꯡꯂꯛꯈꯤ꯫ ꯅꯣꯡꯃꯒꯤ ꯆꯔꯥ ꯑꯅꯤ ꯐꯪꯅꯅꯕ ꯍꯣꯠꯅꯕꯗ ꯑꯩꯈꯣꯏ ꯌꯥꯝꯅ ꯋꯥꯈꯤ꯫ ꯑꯩꯒꯤ ꯏꯃꯥ ꯏꯄꯥꯁꯤꯡꯅ ꯆꯥꯅꯅꯕ ꯆꯤꯟꯖꯥꯛ ꯅꯠꯇ꯭ꯔꯒꯅ ꯁꯨꯅꯅꯕ ꯊꯕꯛ ꯂꯩꯔꯛꯇ꯭ꯔꯕ ꯃꯇꯝꯗ ꯏꯃꯨꯡ ꯑꯁꯤ ꯀꯔꯝꯅ ꯍꯤꯡꯒꯗꯧꯔꯤꯕꯅꯣ ꯍꯥꯏꯅ ꯈꯟꯕꯗ ꯃꯝꯈꯤ ꯍꯥꯏꯅ ꯃꯁꯥꯒꯤ ꯆꯍꯤ 44 ꯁꯨꯔꯕ ꯁꯥꯏꯟꯇꯤꯁ ꯑꯗꯨꯅ PTIꯗ ꯅꯤꯡꯁꯤꯡꯈꯤ꯫ ꯆꯍꯤ ꯑꯃꯒꯤ ꯃꯅꯨꯡꯗ ꯊꯥ ꯈꯔ, ꯃꯔꯨꯑꯣꯏꯅ ꯅꯣꯡꯖꯨ ꯊꯥꯒꯤ ꯃꯇꯝꯗꯗꯤ ꯑꯃꯨꯛꯀ ꯍꯦꯟꯅ ꯋꯥꯈꯤ꯫ ꯃꯍꯥꯛꯀꯤ ꯏꯃꯨꯡꯒꯤ ꯂꯩꯖꯕ ꯑꯄꯤꯛꯄ ꯐꯥꯔꯝ ꯑꯗꯨꯗ ꯃꯍꯩ ꯃꯔꯣꯡ ꯑꯃꯠꯇ ꯂꯩꯈꯤꯗ꯭ꯔꯦ ꯑꯃꯁꯨꯡ ꯁꯨꯅꯅꯕ ꯊꯕꯛ ꯐꯪꯈꯤꯗꯦ ꯍꯥꯏꯅ ꯃꯍꯥꯛꯅ ꯍꯥꯏꯈꯤ꯫ ꯆꯥꯕꯗ ꯑꯃꯁꯨꯡ ꯇꯨꯝꯕꯗ ꯌꯥꯝꯅ ꯋꯥꯕ ꯃꯍꯨꯋꯥ ꯐ꯭ꯂꯥꯋꯔꯁꯤꯡ ꯑꯩꯈꯣꯏꯅ ꯊꯣꯡꯈꯤ꯫ ꯑꯩꯈꯣꯏꯅ ꯄꯥꯔꯁꯣꯠ ꯍꯥꯏꯕꯗꯤ ꯋꯥꯏꯜꯗ ꯔꯥꯏꯁ ꯀꯣꯏꯊꯤ ꯊꯤꯗꯨꯅ ꯄꯨꯔꯛꯈꯤ꯫ ꯏꯁꯤꯡꯗ ꯔꯥꯏꯁ ꯐ꯭ꯂꯣꯔ ꯑꯦꯝꯕꯤꯠ ꯊꯣꯡꯈꯤ ꯑꯃꯁꯨꯡ ꯃꯗꯨ ꯑꯩꯈꯣꯏꯒꯤ ꯄꯨꯛ ꯊꯟꯅꯅꯕ ꯊꯛꯈꯤ꯫ ꯃꯁꯤ ꯑꯩꯈꯣꯏ ꯈꯛꯇꯒꯤ ꯅꯠꯇꯦ, ꯈꯨꯡꯒꯪ ꯑꯗꯨꯒꯤ ꯆꯥꯗ 90ꯅ ꯍꯤꯡꯅꯅꯕꯒꯤꯗꯃꯛ ꯃꯁꯤ ꯇꯧꯕ ꯇꯥꯈꯤ ꯍꯥꯏꯅ ꯚꯥꯁꯀꯔ ꯍꯂꯥꯃꯤꯅ ꯍꯥꯏꯈꯤ꯫ ꯀ꯭ꯂꯥꯁ 7 ꯐꯥꯎꯕ ꯃꯍꯩ ꯇꯝꯍꯧꯈꯤꯕ ꯍꯂꯥꯃꯤꯒꯤ ꯃꯄꯥꯅ ꯀꯤꯂꯣꯃꯤꯇꯔ 100 ꯍꯦꯟꯅ ꯂꯥꯞꯄꯗ ꯂꯩꯕ ꯀꯥꯁꯥꯟꯁꯨꯜ ꯇꯦꯍꯁꯤꯜꯗ ꯁ꯭ꯀꯨꯜ ꯑꯃꯗ ꯊꯕꯛ ꯑꯃ ꯍꯥꯡꯕꯒꯤ ꯃꯇꯥꯡꯗ ꯄꯥꯎ ꯐꯪꯕꯗꯒꯤ ꯑꯐꯪꯕ ꯄꯥꯝꯕꯩ ꯈꯨꯗꯤꯡꯃꯛ ꯁꯤꯖꯤꯟꯅꯗꯨꯅ ꯃꯐꯝ ꯑꯗꯨ ꯌꯧꯈꯤꯕꯒ ꯂꯣꯏꯅꯅ ꯏꯃꯨꯡꯒꯤ ꯑꯋꯥꯕ ꯈꯔ ꯀꯣꯛꯄ ꯍꯧꯔꯛꯈꯤ꯫ ꯑꯗꯨꯒ ꯃꯐꯝ ꯑꯗꯨ ꯑꯩꯒꯤ ꯏꯄꯥ ꯑꯗꯨꯅ ꯌꯧꯈ꯭ꯔꯕ꯭ꯔꯥ ꯍꯥꯏꯅ ꯈꯪꯅꯕꯒꯤ ꯑꯩꯈꯣꯏꯅ ꯄꯥꯝꯕꯩ ꯑꯃꯠꯇ ꯂꯩꯈꯤꯗꯦ꯫ ꯊꯥ 3-4ꯒꯤ ꯇꯨꯡꯗ ꯑꯩꯈꯣꯏꯒꯤ ꯈꯨꯟꯗ ꯃꯍꯥꯛ ꯍꯜꯂꯛꯂꯕ ꯃꯇꯝ ꯈꯛꯇꯗ ꯑꯩꯈꯣꯏꯅ ꯈꯪꯈꯤ꯫ ꯃꯍꯥꯛ ꯀꯥꯅꯥꯁꯨꯔꯗ ꯂꯩꯕ ꯁ꯭ꯀꯨꯜ ꯑꯗꯨꯗ ꯆꯥꯛ ꯊꯣꯡꯕꯒꯤ ꯊꯕꯛ ꯑꯃ ꯐꯪꯈ꯭ꯔꯦ꯫ ꯀꯣꯟꯅ ꯑꯩꯈꯣꯏꯁꯨ ꯃꯐꯝ ꯑꯗꯨꯗ ꯌꯨꯝ ꯍꯣꯡꯈꯤ ꯍꯥꯏꯅ ꯍꯂꯥꯃꯤꯅ ꯍꯥꯏꯈꯤ꯫ ꯍꯂꯥꯃꯤꯅ 2003ꯗ ꯅꯥꯒꯄꯨꯔꯗ ꯂꯩꯔꯤꯕ ꯏꯖꯠ ꯂꯩꯔꯕ ꯂꯛꯁꯃꯤ ꯅꯥꯔꯥꯌꯟ ꯏꯟꯁꯇꯤꯇ꯭ꯌꯨꯠ ꯑꯣꯐ ꯇꯦꯛꯅꯣꯂꯣꯖꯤ, LITꯗ ꯑꯦꯁꯤꯁꯇꯦꯟꯠ ꯄ꯭ꯔꯣꯐꯦꯁꯔ ꯑꯃ ꯑꯣꯏꯕ ꯐꯪꯈꯤ꯫ ꯃꯍꯥꯛ ꯃꯍꯥꯔꯥꯁꯇ꯭ꯔ ꯄꯕ꯭ꯂꯤꯛ ꯁꯔꯚꯤꯁ ꯀꯃꯤꯁꯟ, MPSC ꯑꯦꯛꯖꯥꯃꯤꯅꯦꯁꯟꯁꯨ ꯄꯥꯁ ꯇꯧꯈꯤ, ꯑꯗꯨꯕꯨ ꯃꯍꯥꯛꯀꯤ ꯃꯔꯨꯑꯣꯏꯕ ꯑꯥꯁꯥꯗꯤ ꯔꯤꯁꯔꯆ ꯇꯧꯕꯅꯤ ꯑꯃꯁꯨꯡ ꯌꯨꯅꯥꯏꯇꯦꯗ ꯁ꯭ꯇꯦꯠꯁꯇ PhD ꯑꯃ ꯐꯪꯅꯅꯕ ꯆꯠꯈꯤ ꯑꯃꯁꯨꯡ DNA ꯑꯃꯁꯨꯡ RNAꯗ ꯔꯤꯁꯔꯆ ꯇꯧꯅꯅꯕ ꯈꯟꯈꯤ꯫ ꯃꯍꯥꯛꯅ ꯃꯤꯆꯤꯒꯟ ꯇꯦꯛꯅꯣꯂꯣꯖꯤ ꯌꯨꯅꯤꯚꯔꯁꯤꯇꯤꯗꯒꯤ PhD ꯐꯪꯈꯤ꯫ ꯃꯍꯥꯛꯀꯤ ꯃꯥꯏ ꯄꯥꯛꯄ ꯄꯨꯝꯅꯃꯛ ꯑꯁꯤꯒꯤ ꯇꯧꯕꯤꯃꯜ ꯑꯗꯨꯗꯤ ꯊꯕꯛ ꯀꯟꯅ ꯁꯨꯕ ꯑꯃꯁꯨꯡ ꯃꯈꯣꯏꯒꯤ ꯇꯥꯟꯖꯔꯤꯕ ꯄꯤꯛꯂꯕ ꯁꯦꯟꯐꯝꯁꯤꯡꯅ ꯃꯥꯒꯤ ꯃꯍꯩ ꯃꯁꯤꯡ ꯇꯝꯕꯗ ꯊꯥꯗꯈꯤꯕ ꯃꯥꯒꯤ ꯃꯃꯥ ꯃꯄꯥꯁꯤꯡꯗ ꯄꯤꯈꯤ꯫ ꯔꯤꯁꯔꯆꯔ ꯑꯁꯤꯕꯨ ꯁ꯭ꯇꯦꯠ ꯇ꯭ꯔꯥꯏꯕꯦꯜ ꯀꯝꯃꯨꯅꯤꯇꯤꯒꯤ ꯑꯦꯁꯤꯁꯇꯦꯟꯠ ꯀꯃꯤꯁꯅꯔ ꯔꯕꯤꯟꯗ꯭ꯔ ꯊꯥꯀ꯭ꯔꯦꯅ ꯍꯟꯗꯛꯇ ꯇꯔꯥꯝꯅ ꯑꯣꯛꯈ꯭ꯔꯦ꯫ ꯅꯥꯒꯄꯨꯔꯗ ꯇ꯭ꯔꯥꯏꯕꯦꯜ ꯍꯣꯁꯇꯦꯜ ꯑꯃꯗ ꯑꯦꯁꯤꯁꯇꯦꯟꯠ ꯀꯃꯤꯁꯅꯔ ꯑꯣꯏꯅ ꯁꯥꯏꯟꯇꯤꯁ ꯀꯃꯤꯁꯅꯔ ꯑꯗꯨꯅ ꯁꯥꯏꯟꯇꯤꯁ ꯑꯗꯨꯕꯨ ꯒꯦꯁ ꯑꯃ ꯑꯣꯏꯅ ꯏꯟꯚꯥꯏꯠ ꯇꯧꯈ꯭ꯔꯦ꯫ ꯏꯟꯗꯤꯌꯥꯗ ꯂꯥꯛꯈꯤꯕ ꯈꯣꯡꯆꯠ ꯀꯌꯥꯗ ꯍꯂꯥꯃꯤꯅ ꯁ꯭ꯀꯨꯜꯁꯤꯡ, ꯑꯥꯁ꯭ꯔꯝ ꯁ꯭ꯀꯨꯜꯁꯤꯡ, ꯀꯣꯂꯦꯖꯁꯤꯡꯗ ꯆꯠꯈ꯭ꯔꯦ ꯑꯃꯁꯨꯡ ꯃꯥꯒꯤ ꯃꯌꯨꯝꯗ ꯐꯥꯎꯕ ꯃꯍꯩꯔꯣꯏꯁꯤꯡ ꯎꯅꯗꯨꯅ ꯃꯍꯩꯔꯣꯏꯁꯤꯡ ꯑꯗꯨꯒꯤ ꯄꯥꯟꯗꯝꯁꯤꯡ ꯐꯪꯅꯅꯕ ꯂꯝꯕꯤꯁꯤꯡ ꯑꯃꯁꯨꯡ ꯀꯦꯔꯤꯌꯔꯁꯤꯡꯒꯤ ꯃꯇꯥꯡꯗ ꯃꯈꯣꯏꯗ ꯀꯥꯎꯟꯁꯦꯂꯤꯡ ꯇꯧꯈ꯭ꯔꯦ꯫ ꯃꯨꯝꯕꯥꯏ ꯑꯦꯌꯥꯔꯄꯣꯔꯠꯇ ꯅꯣꯡꯃꯗ ꯈ꯭ꯋꯥꯏꯗꯒꯤ ꯌꯥꯝꯕ ꯑꯣꯏꯅ ꯀꯁꯇꯝꯁꯅ ꯁꯅꯥ ꯀꯦꯖꯤ 61 ꯐꯥꯈ꯭ꯔꯦ꯫ ꯃꯐꯝ ꯑꯁꯤꯒꯤ ꯁꯇ꯭ꯔꯄꯇꯤ ꯁꯤꯕꯥꯖꯤ ꯃꯍꯥꯔꯥꯖ ꯏꯟꯇꯔꯅꯦꯁꯅꯦꯜ ꯑꯦꯌꯥꯔꯄꯣꯔꯠꯇ ꯀꯁꯇꯝꯁ ꯗꯤꯄꯥꯔꯠꯃꯦꯟꯠꯅ ꯁꯨꯞꯅꯒꯤ ꯅꯣꯡꯃꯒꯤ ꯃꯅꯨꯡꯗ ꯐꯥꯕꯗ ꯈ꯭ꯋꯥꯏꯗꯒꯤ ꯌꯥꯝꯕ ꯁꯦꯟꯐꯝ ꯑꯣꯏꯅ ꯀꯁꯇꯝꯁ ꯑꯣꯐꯤꯁꯤꯌꯦꯜꯁꯤꯡꯅ ꯑꯦꯌꯥꯔꯄꯣꯔꯠ ꯑꯗꯨꯗ ꯆꯠꯊꯕ ꯇꯣꯉꯥꯟ ꯇꯣꯉꯥꯟꯕ ꯑꯣꯄꯔꯦꯁꯟꯁꯤꯡꯗ ꯂꯨꯄꯥ ꯀ꯭ꯔꯣꯔ 32ꯒꯤ ꯑꯣꯏꯒꯗꯕ ꯁꯅꯥ ꯀꯦꯖꯤ 61 ꯐꯥꯔꯦ ꯍꯥꯏꯅ ꯑꯣꯐꯤꯁꯤꯌꯦꯜ ꯑꯃꯅ ꯉꯁꯤ ꯐꯣꯡꯗꯣꯛꯈ꯭ꯔꯦ꯫ ꯁꯥꯟꯅꯕꯒꯤ ꯄꯥꯎꯗ, ꯅꯣꯔꯠ ꯏꯁ ꯑꯣꯂꯤꯝꯄꯤꯛ ꯒꯦꯝꯁ, ꯃꯅꯤꯄꯨꯔꯅ ꯋꯨꯁꯨꯒꯤ ꯑꯣꯚꯔ ꯑꯣꯜ ꯇꯤꯝ ꯆꯦꯝꯄꯤꯌꯟ ꯑꯣꯏꯈꯤꯕꯒ ꯂꯣꯏꯅꯅ ꯒꯦꯝꯁ ꯑꯁꯤꯒꯤ ꯑꯄꯨꯟꯕ ꯃꯦꯗꯜ 109 ꯁꯨꯈ꯭ꯔꯦ꯫ ꯅꯣꯔꯠ ꯏꯁꯀꯤ ꯑꯣꯏꯅ ꯈ꯭ꯋꯥꯏꯗꯒꯤ ꯆꯥꯎꯕ ꯃꯜꯇꯤ ꯁ꯭ꯄꯣꯔꯠꯁ ꯏꯚꯦꯟꯠ ꯑꯃ ꯑꯣꯏꯔꯤꯕ ꯑꯅꯤꯁꯨꯕ ꯅꯣꯔꯠ ꯏꯁ ꯑꯣꯂꯤꯝꯄꯤꯛ ꯒꯦꯝꯁꯇ ꯃꯅꯤꯄꯨꯔꯒꯤ ꯋꯨꯁꯨ ꯇꯤꯝꯅ ꯑꯣꯚꯔ ꯑꯣꯜ ꯇꯤꯝ ꯆꯦꯝꯄꯤꯌꯟ ꯑꯣꯏꯈꯤꯕꯒ ꯂꯣꯏꯅꯅ ꯉꯁꯤ ꯃꯔꯤꯅꯤ ꯆꯟꯕ ꯅꯨꯃꯤꯠ ꯐꯥꯎꯕꯗ ꯇꯥꯏꯇꯜ ꯍꯣꯜꯗꯔ ꯃꯅꯤꯄꯨꯔꯅ ꯒꯣꯜꯗ 42, ꯁꯤꯜꯚꯔ 37 ꯑꯃꯁꯨꯡ ꯕ꯭ꯔꯣꯟꯖ 30 ꯂꯧꯗꯨꯅ ꯑꯄꯨꯟꯕ ꯃꯦꯗꯜ 109 ꯁꯨꯈ꯭ꯔꯦ꯫ ꯋꯨꯁꯨꯗ ꯒꯣꯜꯗ 11, ꯁꯤꯜꯚꯔ ꯃꯔꯤ ꯑꯃꯁꯨꯡ ꯕ꯭ꯔꯣꯟꯖ ꯑꯃ ꯂꯧꯗꯨꯅ ꯑꯣꯚꯔ ꯑꯣꯜ ꯇꯤꯝ ꯆꯦꯝꯄꯤꯌꯟ ꯑꯣꯏꯕ ꯉꯝꯈꯤꯕꯅꯤ꯫ ꯉꯁꯤꯒꯤ ꯃꯦꯗꯜꯁꯤꯡ ꯑꯗꯨ ꯁ꯭ꯋꯤꯃꯤꯡꯗ ꯕ꯭ꯔꯣꯟꯖ ꯑꯅꯤ, ꯇꯥꯏꯀꯣꯟꯗꯣꯗ ꯒꯣꯜꯗ ꯇꯔꯨꯛ, ꯁꯤꯜꯚꯔꯗ ꯃꯔꯤ ꯑꯃꯁꯨꯡ ꯕ꯭ꯔꯣꯟꯖ ꯑꯃ, ꯋꯦꯠ ꯂꯤꯐꯇꯤꯡꯗ ꯒꯣꯜꯗ ꯑꯃ, ꯁꯤꯜꯚꯔ ꯑꯃ ꯑꯃꯁꯨꯡ ꯕ꯭ꯔꯣꯟꯖ ꯑꯃ, ꯑꯦꯊꯂꯦꯇꯤꯛꯇ ꯒꯣꯜꯗ ꯃꯔꯤ, ꯁꯤꯜꯚꯔ ꯃꯉꯥ ꯑꯃꯁꯨꯡ ꯕ꯭ꯔꯣꯟꯖ ꯃꯔꯤ, ꯖꯨꯗꯣꯗ ꯒꯣꯜꯗ ꯑꯃ, ꯁꯤꯜꯚꯔ ꯑꯃ ꯑꯃꯁꯨꯡ ꯕ꯭ꯔꯣꯟꯖ ꯃꯔꯤ, ꯑꯗꯨꯒ ꯁꯨꯇꯤꯡꯗ ꯒꯣꯜꯗ ꯑꯍꯨꯝ, ꯁꯤꯜꯚꯔ ꯇꯔꯨꯛ ꯑꯃꯁꯨꯡ ꯕ꯭ꯔꯣꯟꯖ ꯑꯅꯤ ꯂꯧꯗꯨꯅ ꯃꯔꯤꯅꯤ ꯆꯟꯕ ꯅꯨꯃꯤꯠ ꯑꯁꯤꯗ ꯄꯨꯟꯅ ꯒꯣꯜꯗ 26, ꯁꯤꯜꯚꯔ 21 ꯑꯃꯁꯨꯡ ꯕ꯭ꯔꯣꯟꯖ 15 ꯃꯅꯤꯄꯨꯔꯅ ꯐꯪꯕ ꯉꯝꯈꯤ꯫ ꯁ꯭ꯇꯣꯛꯁ ꯀꯨꯔꯥꯟꯒꯤ ꯐꯖꯕ ꯄꯔꯐꯣꯔꯃꯦꯟꯁꯀꯤ ꯃꯇꯦꯡꯅ ꯏꯪꯂꯟꯅ ꯄꯥꯀꯤꯁꯇꯥꯟ ꯋꯤꯀꯦꯠ 5ꯗ ꯃꯥꯏꯊꯤꯕ ꯄꯤꯗꯨꯅ ꯆꯦꯝꯄꯤꯌꯟ ꯑꯣꯏꯈ꯭ꯔꯦ꯫ ꯑꯁꯇ꯭ꯔꯦꯂꯤꯌꯥꯅ ꯌꯨꯝꯕꯨ ꯑꯣꯏꯗꯨꯅ ꯆꯠꯊꯔꯛꯄ ICC T20 world ꯀꯞꯀꯤ ꯉꯁꯤ ꯃꯦꯜꯕꯣꯔꯟ ꯀ꯭ꯔꯤꯀꯦꯠ ꯒ꯭ꯔꯥꯎꯟꯗ ꯁꯥꯟꯅꯈꯤꯕ ꯐꯥꯏꯅꯦꯜ ꯃꯦꯆꯇ ꯕꯦꯟ ꯁ꯭ꯇꯣꯛ ꯑꯃꯁꯨꯡ ꯁꯥꯝ ꯀꯨꯔꯥꯟꯅ ꯐꯖꯕ ꯄꯔꯐꯣꯔꯃꯦꯟꯁꯀꯤ ꯃꯇꯦꯡꯅ ꯏꯪꯂꯦꯟꯅ ꯄꯥꯀꯤꯁꯇꯥꯟꯕꯨ ꯋꯤꯀꯦꯠ 5ꯗ ꯃꯥꯏꯊꯤꯕ ꯄꯤꯔꯝꯂꯒ ꯆꯦꯝꯄꯤꯌꯟ ꯑꯣꯏꯈ꯭ꯔꯦ꯫ ꯐꯥꯏꯅꯦꯜ ꯃꯦꯆ ꯑꯁꯤꯒꯤ ꯇꯣꯁ ꯏꯪꯂꯦꯟꯅ ꯉꯝꯗꯨꯅ ꯐꯤꯜꯗꯤꯡ ꯈꯟꯈꯤ꯫ ꯃꯦꯜꯕꯣꯔꯟ ꯀ꯭ꯔꯤꯀꯦꯠ ꯒ꯭ꯔꯥꯎꯟꯗ ꯁꯥꯟꯅꯈꯤꯕ ꯐꯥꯏꯅꯦꯜ ꯃꯦꯆ ꯑꯁꯤꯗ ꯚꯥꯕꯣꯛ 80,462 ꯇꯤꯟꯈꯤ꯫ ꯄꯥꯀꯤꯁꯇꯥꯟ ꯍꯥꯟꯅ ꯕꯦꯇꯤꯡ ꯇꯧꯔꯛꯄꯗ ꯖꯣꯁ ꯕꯠꯂꯔꯒꯤ ꯁꯥꯏꯗꯅ ꯄꯥꯀꯤꯁꯇꯥꯟꯕꯨ ꯑꯣꯚꯔ 20ꯗ ꯋꯤꯀꯦꯠ 8 ꯇꯨꯔꯒ ꯔꯟ 137 ꯂꯧꯍꯟꯈꯤ꯫ ꯄ꯭ꯂꯦꯌꯔ ꯑꯣꯐ the match ꯇꯥꯈꯤꯕ ꯏꯪꯂꯦꯟꯒꯤ ꯕꯣꯂꯔ ꯁꯥꯝ ꯀꯨꯔꯥꯟꯅ ꯔꯟ 12 ꯄꯤꯔꯒ ꯋꯤꯀꯦꯠ ꯑꯍꯨꯝ ꯂꯧꯈꯤ꯫ ꯏꯪꯂꯦꯟꯒꯤ ꯑꯇꯣꯞꯄ ꯕꯣꯂꯔ ꯑꯗꯤꯜ ꯔꯥꯁꯤꯗꯁꯨ ꯔꯟ 22 ꯄꯤꯔꯒ ꯄꯥꯀꯤꯁꯇꯥꯟꯒꯤ ꯕꯦꯠꯁꯃꯦꯟ ꯑꯅꯤ ꯑꯥꯎꯠ ꯇꯥꯍꯟꯈꯤ꯫ ꯄꯥꯀꯤꯁꯇꯥꯟꯒꯤ ꯑꯣꯄꯅꯔ ꯃꯣꯍꯝꯃꯗ ꯔꯤꯖꯋꯥꯟ ꯔꯟ 15 ꯂꯧꯔꯝꯂꯒ ꯑꯥꯎꯠ ꯑꯣꯏꯈꯤ꯫ ꯑꯍꯨꯝꯁꯨꯕ ꯕꯦꯠꯁꯃꯦꯟ ꯑꯣꯏꯅ ꯆꯪꯂꯛꯄ ꯃꯣꯍꯝꯃꯗ ꯍꯥꯔꯤꯁꯁꯨ ꯁꯨꯞꯅꯒꯤ ꯔꯟ 8 ꯂꯧꯔꯝꯂꯒ ꯑꯥꯎꯠ ꯑꯣꯏꯈꯤꯕꯗꯒꯤ ꯑꯄꯨꯟꯕ ꯔꯟ 45 ꯁꯨꯔꯛꯄꯗ ꯋꯤꯀꯦꯠ ꯑꯅꯤ ꯇꯨꯈꯤ꯫ ꯃꯔꯤꯁꯨꯕ ꯕꯦꯠꯁꯃꯦꯟ ꯑꯣꯏꯅ ꯆꯪꯂꯛꯄ ꯃꯥꯁꯨꯗꯅ ꯑꯇꯣꯞꯄ ꯑꯣꯄꯅꯔ ꯕꯥꯕꯔ ꯑꯖꯝꯒ ꯐꯖꯕ ꯄꯥꯔꯠꯅꯔꯁꯤꯞ ꯑꯃ ꯁꯦꯝꯗꯨꯅ ꯁ꯭ꯀꯣꯔ ꯕꯣꯔꯗꯇ ꯔꯟ ꯌꯥꯝꯈꯠꯍꯟꯕ ꯉꯝꯈꯤ꯫ ꯕꯥꯕꯔ ꯑꯖꯝ ꯕꯣꯜ 28 ꯃꯥꯌꯣꯛꯅꯕꯗ ꯐꯣꯔ ꯑꯅꯤ ꯌꯥꯏꯔꯒ ꯔꯟ 32 ꯂꯧꯔꯝꯂꯒ ꯑꯥꯎꯠ ꯑꯣꯏꯈꯤ꯫ ꯄꯥꯀꯤꯁꯇꯥꯟꯒꯤ ꯕꯦꯇꯤꯡꯗ ꯃꯔꯤꯁꯨꯕ ꯕꯦꯠꯁꯃꯦꯟ ꯑꯣꯏꯅ ꯆꯪꯂꯛꯄ ꯃꯥꯁꯨꯗꯅ ꯕꯣꯜ 28 ꯃꯥꯌꯣꯛꯅꯕꯗ ꯁꯤꯛꯁ ꯑꯃ ꯑꯃꯁꯨꯡ ꯐꯣꯔ ꯑꯅꯤ ꯌꯥꯏꯔꯒ ꯔꯟ 38 ꯂꯧꯔꯝꯕ ꯑꯁꯤꯅ ꯇꯤꯝꯒꯤ ꯈ꯭ꯋꯥꯏꯗꯒꯤ ꯐꯖꯕ ꯕꯦꯇꯤꯡꯒꯤ ꯄꯔꯐꯣꯔꯃꯦꯟꯁ ꯑꯣꯏꯈꯤ꯫ ꯇꯔꯨꯛꯁꯨꯕ ꯕꯦꯠꯁꯃꯦꯟ ꯁꯗꯥꯐ ꯈꯥꯟꯅ ꯕꯣꯜ 14 ꯃꯥꯌꯣꯛꯅꯕꯗ ꯐꯣꯔ ꯑꯅꯤ ꯌꯥꯏꯔꯒ ꯔꯟ 20 ꯂꯧꯔꯝꯕ ꯑꯁꯤꯁꯨ ꯁꯤꯡꯊꯥꯕ ꯌꯥꯕ ꯁ꯭ꯀꯣꯔ ꯑꯣꯏꯈꯤ꯫ ꯃꯈꯥꯗꯅ ꯆꯪꯂꯛꯄ ꯄꯥꯀꯤꯁꯇꯥꯟꯒꯤ ꯕꯦꯠꯁꯃꯦꯟꯁꯤꯡ ꯔꯟ ꯗꯤꯖꯤꯠ ꯑꯅꯤ ꯁꯨꯅ ꯂꯧꯕ ꯉꯝꯗꯅ ꯑꯥꯎꯠ ꯑꯣꯏꯈꯤꯕꯗꯒꯤ ꯃꯈꯣꯏꯒꯤ ꯏꯅꯤꯡꯁ ꯑꯣꯚꯔ 20ꯗ ꯋꯤꯀꯦꯠ 8 ꯇꯨꯔꯒ ꯔꯟ 137 ꯂꯧꯔꯒ ꯂꯣꯏꯁꯤꯟꯈꯤ꯫ ꯏꯪꯂꯦꯟꯒꯤ ꯕꯣꯂꯤꯡꯗ ꯁꯥꯝ ꯀꯨꯔꯥꯟꯅ ꯑꯣꯚꯔ 4ꯗ ꯔꯟ 12 ꯄꯤꯔꯒ ꯋꯤꯀꯦꯠ ꯑꯍꯨꯝ ꯂꯧꯗꯨꯅ ꯈ꯭ꯋꯥꯏꯗꯒꯤ ꯐꯖꯕ ꯑꯣꯏꯈꯤ꯫ ꯑꯗꯤꯜ ꯔꯥꯁꯤꯗ ꯑꯃꯁꯨꯡ ꯀ꯭ꯔꯤꯁ ꯖꯣꯔꯗꯥꯟ ꯋꯤꯀꯦꯠ ꯑꯅꯤ ꯑꯅꯤ, ꯑꯗꯨꯒ ꯕꯦꯟ ꯁ꯭ꯇꯣꯛꯁꯅ ꯄꯥꯀꯤꯁꯇꯥꯟꯒꯤ ꯋꯤꯀꯦꯠ ꯑꯃ ꯂꯧꯈꯤ꯫ ꯌꯨꯝꯕꯨ ꯂꯩꯕꯥꯛ ꯀꯇꯥꯔꯅ ꯐꯤꯐꯥ ꯋꯥꯔꯜ ꯀꯞ 2022ꯒꯤ ꯁ꯭ꯀꯥꯎꯠ ꯂꯥꯎꯊꯣꯛꯈ꯭ꯔꯦ꯫ ꯐꯤꯐꯥ ꯋꯥꯔꯜ ꯀꯞ 2022 ꯍꯧꯒꯗꯕ ꯆꯌꯣꯜ ꯑꯃꯔꯣꯝꯗꯃꯛ ꯉꯥꯏꯔꯛꯂꯕ ꯃꯇꯝꯗ ꯌꯨꯝꯕꯨ ꯀꯇꯥꯔꯅ ꯇꯣꯔꯅꯥꯃꯦꯟꯠ ꯑꯁꯤꯗ ꯁꯔꯨꯛ ꯌꯥꯅꯅꯕ ꯃꯈꯣꯏꯒꯤ ꯅꯦꯁꯅꯦꯜ ꯇꯤꯝꯒꯤ ꯐꯥꯏꯅꯦꯜ ꯁ꯭ꯀꯥꯎꯠ ꯅꯣꯡꯃꯥꯏꯖꯤꯡ ꯅꯨꯃꯤꯠꯇ ꯂꯥꯎꯊꯣꯛꯈ꯭ꯔꯦ꯫ ꯌꯨꯝꯕꯨ ꯀꯇꯥꯔ ꯐꯤꯐꯥꯒꯤ ꯇꯣꯔꯅꯥꯃꯦꯟꯠ ꯑꯁꯤꯗ ꯑꯍꯥꯟꯕ ꯑꯣꯏꯅ ꯁꯔꯨꯛ ꯌꯥꯒꯗꯕꯅꯤ꯫ ꯃꯈꯣꯏꯅ ꯇꯣꯔꯅꯥꯃꯦꯟꯠ ꯑꯍꯧꯕ ꯅꯨꯃꯤꯠ ꯑꯣꯏꯔꯤꯕ ꯅꯕꯦꯝꯕꯔ 20ꯗ ꯏꯀ꯭ꯋꯥꯗꯣꯔꯒ ꯑꯜ ꯕꯥꯏꯠ ꯁ꯭ꯇꯦꯗꯤꯌꯝꯗ ꯁꯥꯟꯅꯗꯨꯅ ꯀꯦꯝꯄꯦꯟ ꯍꯧꯗꯣꯛꯂꯒꯅꯤ꯫ ꯃꯦꯆ ꯁꯥꯟꯅꯒꯗꯧꯔꯤꯕ ꯃꯐꯝ ꯑꯁꯤ ꯗꯣꯍꯥꯗꯒꯤ ꯀꯤꯂꯣꯃꯤꯇꯔ 30 ꯔꯣꯝ ꯆꯠꯂꯒ ꯂꯩꯕ ꯃꯐꯝ ꯑꯃꯅꯤ꯫ ꯇꯣꯔꯅꯥꯃꯦꯟꯠ ꯑꯁꯤꯅ ꯀꯇꯥꯔꯅ ꯃꯈꯣꯏꯒꯤ ꯑꯅꯤꯁꯨꯕ ꯃꯦꯆ ꯑꯣꯏꯅ ꯁꯦꯅꯦꯒꯥꯜꯒ ꯅꯕꯦꯝꯕꯔ 25ꯗ ꯁꯥꯟꯅꯔꯕ ꯃꯇꯨꯡ, ꯅꯨꯃꯤꯠ 4ꯅꯤꯒꯤ ꯃꯇꯨꯡꯗ ꯅꯦꯗꯔꯂꯦꯟꯁꯀ ꯑꯔꯣꯏꯕ ꯒ꯭ꯔꯨꯞ ꯃꯦꯆ ꯑꯣꯏꯅ ꯂꯝꯕꯥ ꯇꯧꯅꯔꯒꯅꯤ꯫ ꯁ꯭ꯄꯦꯅꯤꯁ ꯀꯣꯆ ꯐꯦꯂꯤꯛꯁ ꯁꯥꯟꯆꯦꯁꯅ ꯂꯥꯎꯊꯣꯛꯈ꯭ꯔꯕ ꯃꯦꯝꯕꯔ 26ꯅ ꯁꯥꯕ ꯀꯇꯥꯔꯒꯤ ꯁ꯭ꯀꯥꯎꯠ ꯑꯗꯨꯗꯤ ꯑꯀ꯭ꯔꯝ ꯑꯐꯤꯐ, ꯕꯋꯥꯂꯦꯝ, ꯄꯦꯗ꯭ꯔꯣ ꯃꯤꯒꯦꯜ, ꯁꯥꯗ ꯑꯜ ꯁꯤꯐ, ꯍꯁꯟ ꯑꯜ ꯍꯥꯏꯗꯣꯁ ꯀꯦꯞꯇꯦꯟ, ꯇꯥꯔꯤꯛ ꯁꯜꯃꯥꯟ, ꯑꯕꯗꯨꯜ ꯀꯔꯤꯛ, ꯍꯁꯟ ꯑꯂꯤ ꯑꯁꯥꯗ, ꯃꯣꯍꯝꯃꯗ ꯋꯥꯗ, ꯃꯤꯁꯥꯜ ꯕꯥꯔꯁꯤꯝ, ꯃꯨꯁꯥꯐ ꯈꯥꯗꯦꯔ, ꯁꯥꯂꯦꯝ ꯑꯜ ꯍꯖꯔꯤ, ꯃꯨꯁꯇꯥꯐꯥ ꯇꯥꯔꯤꯛ ꯃꯤꯁꯥꯜ, ꯏꯁꯃꯦꯜ ꯃꯣꯍꯝꯃꯗ, ꯕꯥꯁꯜ ꯑꯜ ꯔꯣꯏ, ꯑꯁꯤꯝ ꯃꯥꯗꯕꯣ, ꯀꯔꯤꯝ ꯕꯥꯎꯗꯤꯌꯥꯐ, ꯑꯜ ꯃꯣꯏꯁ ꯑꯂꯤ, ꯃꯣꯍꯝꯃꯗ ꯃꯨꯟꯇꯥꯔꯤ, ꯑꯍꯃꯗ ꯑꯂꯥ, ꯍꯃꯥꯜ ꯑꯜ ꯑꯃꯤꯟ, ꯌꯥꯎꯁꯦꯐ ꯍꯁꯟ, ꯑꯕꯗꯨꯜ ꯑꯖꯤꯖ ꯍꯥꯇꯦꯝ, ꯅꯥꯏꯠ ꯑꯜ ꯍꯗ꯭ꯔꯥꯃꯤ, ꯈꯥꯂꯤꯗ ꯃꯨꯅꯤꯔ ꯑꯃꯁꯨꯡ ꯖꯥꯁꯦꯝ ꯖꯥꯕꯦꯔꯅꯤ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗꯁꯨ ꯃꯅꯤꯄꯨꯔꯤ ꯅꯨꯄꯤꯁꯤꯡꯅ ꯏꯖꯠ ꯂꯩꯅ ꯍꯤꯡꯒꯗꯕꯅꯤ꯫ ꯃꯅꯤꯄꯨꯔꯗ ꯂꯩꯃꯤꯟꯅꯔꯤꯕ ꯇꯣꯉꯥꯟ ꯇꯣꯉꯥꯟꯕ ꯐꯨꯔꯨꯞꯁꯤꯡꯒꯤ ꯃꯅꯨꯡꯗ ꯃꯔꯨꯑꯣꯏꯅ ꯃꯤꯇꯩ ꯍꯥꯏꯕ ꯐꯨꯔꯨꯞ ꯑꯁꯤꯅ ꯈꯔ ꯍꯦꯟꯅ ꯍꯤꯔꯝ ꯀꯌꯥꯗ ꯃꯥꯡꯖꯤꯜ ꯊꯥꯔꯤ꯫ ꯍꯧꯖꯤꯛ ꯑꯣꯏꯔꯤꯕ ꯁ꯭ꯇꯦꯠ ꯑꯁꯤꯗ ꯍꯤꯔꯝ ꯀꯌꯥꯗꯒꯤ ꯄꯤꯔꯛꯂꯤꯕ ꯁꯥꯐꯨꯁꯤꯡ ꯑꯁꯤꯗ ꯅꯨꯄꯤꯁꯤꯡꯒꯤ ꯆꯥꯎꯔꯕ ꯊꯧꯗꯥꯡ ꯂꯩꯔꯤ꯫ ꯑꯃꯔꯣꯝꯗ ꯅꯣꯡꯃ ꯅꯣꯡꯃꯒꯤ ꯂꯦꯞꯄ ꯂꯩꯇꯅ ꯍꯦꯟꯒꯠꯂꯛꯂꯤꯕ ꯄꯣꯠꯆꯩꯒꯤ ꯃꯃꯜ ꯑꯁꯤꯗ ꯈꯥꯡꯕ ꯉꯝꯗ꯭ꯔꯕ ꯂꯥꯏꯔꯕ ꯃꯤꯆꯝ ꯄ꯭ꯔꯖꯥꯁꯤꯡꯗꯤ ꯅꯣꯡꯃꯒꯤ ꯆꯥꯛ ꯆꯔꯥ ꯑꯃꯒꯤ ꯈꯟꯕꯗ ꯇꯁꯦꯡꯅ ꯑꯇꯣꯞꯄ ꯆꯥꯎꯈꯠ ꯊꯧꯔꯥꯡꯒꯤ ꯋꯥꯈꯜ ꯈꯟꯕ ꯉꯝꯗ꯭ꯔꯦ꯫ ꯀꯔꯤ ꯇꯧꯔꯒ ꯉꯁꯤ ꯆꯔꯥ ꯍꯦꯜꯂꯣꯏꯗꯒꯦ, ꯀꯔꯤ ꯊꯕꯛ ꯁꯨꯒꯗꯒꯦ ꯍꯥꯏꯕ ꯑꯁꯤꯅ ꯂꯥꯏꯅꯤꯡ ꯑꯣꯏꯗꯨꯅ ꯂꯩꯔꯦ꯫ ꯇꯁꯦꯡꯅ ꯃꯅꯤꯄꯨꯔ ꯏꯀꯣꯅꯣꯃꯤꯗ ꯈꯝ ꯊꯦꯡꯅ ꯐꯠꯇ꯭ꯔꯕ ꯂꯝꯗꯝ ꯑꯃꯁꯨ ꯑꯣꯏꯔꯦ꯫ ꯁꯦꯜ ꯊꯨꯝꯒꯤ ꯐꯤꯕꯝꯗ ꯁꯥꯊꯤꯅ ꯁꯣꯛꯆꯤꯜꯂꯕ ꯂꯝꯗꯝ ꯑꯁꯤꯗ ꯅꯀꯣꯏꯔꯅ ꯑꯀꯦ ꯑꯃꯧ, ꯏꯊꯛ ꯏꯔꯥꯡꯒꯤ ꯑꯀꯟꯕ ꯅꯨꯡꯁꯤꯠ ꯑꯃꯁꯨ ꯍꯨꯝꯂꯛꯂꯤ꯫ ꯑꯩꯈꯣꯏꯒꯤ ꯋꯥꯈꯜ ꯃꯄꯨꯡ ꯐꯥꯗ꯭ꯔꯤꯕ ꯏꯟꯈꯠꯂꯛꯂꯤꯕ ꯅꯍꯥꯔꯣꯜꯁꯤꯡ, ꯃꯔꯨꯑꯣꯏꯅ ꯄꯥꯈꯪ ꯂꯩꯁꯥꯕꯤꯁꯤꯡꯅ ꯍꯨꯝꯖꯤꯜꯂꯛꯂꯤꯕ ꯅꯨꯡꯁꯤꯠ ꯑꯗꯨꯗ ꯉꯥꯎꯔꯤ꯫ ꯃꯇꯥꯡ ꯑꯁꯤꯗ ꯃꯩꯇꯩꯁꯤꯡꯒꯤ ꯑꯣꯏꯅ ꯈ꯭ꯋꯥꯏꯗꯒꯤ ꯂꯥꯏꯕꯛ ꯊꯤꯕꯗꯤ ꯃꯄꯨꯡ ꯃꯔꯩ ꯐꯥꯔꯕ, ꯃꯁꯥꯒꯤ ꯑꯐ ꯐꯠꯇ ꯋꯥꯈꯜ ꯈꯟꯊꯕ ꯉꯝꯂꯕ, ꯃꯔꯨꯑꯣꯏꯅ ꯅꯨꯄꯤꯁꯤꯡꯅ ꯃꯄꯥꯟ ꯂꯝꯒꯤ ꯏꯊꯛ ꯏꯔꯥꯡꯗ ꯇꯥꯎꯗꯨꯅ ꯃꯁꯥꯒꯤ ꯃꯔꯝꯗꯝꯒꯤ ꯐꯤꯖꯦꯠ ꯆꯥꯛꯆꯥ ꯑꯃꯗꯤ ꯃꯅꯥꯠꯀꯤ ꯋꯥꯡꯃꯗ ꯃꯤꯌꯥꯝ ꯇꯤꯟꯕ ꯃꯐꯝ, ꯂꯝꯕꯤ ꯁꯣꯔꯣꯛ ꯕꯖꯥꯔꯗ ꯊꯣꯔꯛꯄ ꯑꯁꯤꯅꯤ꯫ ꯐꯨꯔꯨꯞ ꯑꯃꯒꯤ ꯇꯨꯡꯒꯤ ꯃꯔꯥꯏꯕꯛ ꯂꯦꯞꯄꯗ ꯐꯨꯔꯨꯞ ꯑꯃꯒꯤ ꯅꯨꯄꯤ ꯑꯣꯏꯕꯤꯁꯤꯡꯒꯤ ꯆꯥꯎꯔꯕ ꯊꯧꯗꯥꯡ ꯂꯩ꯫ ꯃꯇꯥꯡ ꯑꯁꯤꯗ ꯃꯥꯂꯦꯝ ꯁꯤꯟꯕ ꯊꯨꯡꯅ ꯐꯥꯎꯔꯕ ꯅꯦꯄꯣꯂꯤꯌꯟꯅ "ꯑꯐꯕ ꯏꯃꯥ ꯑꯃ ꯄꯤꯌꯨ, ꯄ꯭ꯔꯤꯊꯤꯕꯤ ꯖꯣꯏꯇꯣ ꯇꯧꯒꯦ" ꯍꯥꯏꯈꯤꯕ ꯅꯤꯡꯁꯤꯡꯕ ꯀꯥꯟꯅꯒꯅꯤ꯫ ꯃꯄꯨꯡ ꯃꯔꯩ ꯐꯥꯔꯕ ꯑꯐ ꯐꯠꯇ ꯋꯥꯈꯜ ꯈꯟꯊꯕ ꯉꯝꯂꯕ ꯅꯨꯄꯤꯁꯤꯡꯅ ꯃꯤꯌꯥꯝ ꯇꯤꯟꯕ ꯃꯐꯝꯗ ꯃꯁꯥꯒꯤ ꯁꯥꯗꯣꯡ ꯎꯠꯊꯣꯛꯂꯒ ꯂꯦꯝꯕ ꯍꯦꯟꯕꯒꯤ ꯆꯠꯅꯕꯤꯒꯨꯝꯕ ꯑꯃ ꯂꯥꯛꯂꯤꯕꯁꯤ ꯂꯝꯗꯝ ꯑꯁꯤꯒꯤ ꯐꯨꯔꯨꯞ ꯑꯁꯤꯒꯤ ꯑꯐꯕꯅꯤ ꯍꯥꯏꯕ ꯉꯝꯂꯣꯏ꯫ ꯃꯁꯤꯒꯤ ꯆꯠꯅꯕꯤ ꯑꯁꯤ ꯃꯤꯌꯥꯝ ꯍꯨꯞꯅ ꯊꯤꯡꯍꯧꯕꯅ ꯃꯥꯂꯦꯝꯗ ꯂꯩꯃꯤꯟꯅꯔꯤꯕ ꯐꯨꯔꯨꯞꯁꯤꯡꯒꯤ ꯃꯩꯇꯩ ꯖꯥꯇꯤ ꯀꯜꯍꯧꯕ ꯉꯝꯒꯅꯤ꯫ ꯅꯠꯇꯗꯨꯅ ꯃꯥꯅ ꯃꯥꯅ ꯄꯥꯝꯕ ꯑꯅꯤꯡꯕ ꯃꯑꯣꯡꯗ ꯆꯠꯊꯈꯤꯕ ꯇꯥꯔꯒꯗꯤ ꯍꯤꯡꯃꯤꯟꯅꯔꯤꯕ ꯐꯨꯔꯨꯞ ꯃꯌꯥꯝꯁꯤꯗꯒꯤ ꯃꯔꯛꯇꯒꯤ ꯃꯤꯇꯩ ꯍꯥꯏꯕ ꯖꯥꯇꯤ ꯑꯁꯤꯒꯤ ꯐꯤꯗꯥ ꯂꯩꯔꯔꯣꯏ꯫ ꯏꯄꯥ ꯏꯄꯨꯅ ꯊꯝꯕꯤꯔꯝꯕ ꯈꯣꯡꯒꯨꯜ ꯑꯗꯨ ꯃꯆꯥ ꯃꯁꯨꯁꯤꯡꯒꯤ ꯍꯥꯛꯇꯛꯇ ꯃꯥꯡꯍꯟ ꯇꯥꯛꯍꯟꯈꯤꯕ ꯍꯥꯏꯕꯁꯤ ꯑꯁꯦꯡꯕ ꯆꯥꯎꯈꯠꯄꯒꯤ ꯈꯨꯗꯝ ꯅꯠꯇꯦ꯫ ꯃꯅꯤꯄꯨꯔꯤ ꯅꯨꯄꯤ ꯀꯌꯥꯅ ꯃꯄꯥꯟ ꯂꯝꯗ ꯊꯕꯛ ꯇꯧꯔꯤꯕ ꯑꯃꯗꯤ ꯃꯍꯩ ꯃꯁꯤꯡ ꯇꯝꯂꯤꯕꯁꯤꯡꯅ ꯃꯅꯤꯄꯨꯔꯒꯤ ꯏꯖꯠ ꯁꯣꯛꯄ ꯊꯕꯛ ꯀꯌꯥ ꯇꯧꯔꯦ ꯍꯥꯏꯅ ꯃꯅꯤꯄꯨꯔꯤ ꯁ꯭ꯇꯨꯗꯦꯟꯠꯁ ꯐꯦꯗꯔꯦꯁꯟꯅ ꯃꯃꯥꯡꯗ ꯋꯥꯐꯝ ꯀꯌꯥ ꯐꯣꯡꯗꯣꯛꯈꯤꯕ ꯑꯁꯤꯁꯨ ꯇꯔꯥꯏꯅ ꯂꯧꯐꯝ ꯊꯣꯛꯇꯦ꯫ ꯏꯃꯨꯡ ꯃꯅꯨꯡꯒꯤ ꯑꯍꯜ ꯂꯃꯟꯁꯤꯡꯅ ꯃꯈꯣꯏꯕꯨ ꯃꯤ ꯑꯃꯃꯝ ꯑꯣꯏꯅꯅꯕ ꯍꯥꯏꯗꯨꯅ ꯃꯄꯥꯟ ꯂꯝꯗ ꯊꯥꯗꯣꯛꯂꯒ ꯃꯈꯣꯏꯅ ꯀꯔꯤꯁꯨ ꯈꯪꯂꯔꯣꯏ ꯃꯊꯥꯒꯨꯝ ꯃꯅꯤꯡ ꯄꯪꯇꯧ ꯇꯧꯕꯅꯗꯤ ꯃꯁꯥꯒꯤ ꯏꯖꯠ ꯁꯣꯛꯄꯗ ꯅꯠꯇꯅ ꯃꯅꯤꯄꯨꯔꯤ ꯍꯥꯏꯕ ꯖꯥꯇꯤ ꯑꯁꯤꯕꯨ ꯑꯇꯩ ꯂꯝꯁꯤꯡꯒꯤ ꯃꯃꯥꯡꯗ ꯈꯣꯡꯒꯣꯏꯅꯕꯅꯤ꯫ ꯃꯔꯝ ꯑꯗꯨꯅ ꯃꯁꯥꯒꯤ ꯏꯟꯗ꯭ꯔꯤꯒꯤ ꯈꯨꯗꯝ ꯐꯥꯖꯤꯟꯕ ꯉꯝꯗꯕ ꯃꯤꯇꯩ ꯅꯨꯄꯤ ꯈꯔꯅ ꯃꯔꯦꯝꯗ ꯃꯅꯤꯄꯨꯔꯤ ꯅꯨꯄꯤꯁꯤꯡꯒꯤ ꯁꯤꯡꯊꯥꯅꯤꯡꯉꯥꯏ ꯑꯣꯏꯔꯕ ꯊꯧꯅꯥ ꯂꯤꯡꯖꯦꯜꯕꯨ ꯃꯥꯡꯊꯣꯛꯅꯅꯕ ꯍꯣꯠꯅꯔꯣꯏꯗꯕꯅꯤ꯫ ꯏꯟꯈꯠꯂꯛꯂꯤꯕ ꯅꯍꯥꯔꯣꯜ ꯀꯌꯥꯒꯤ ꯂꯝꯆꯠ ꯁꯥꯖꯠ ꯃꯥꯡꯊꯔꯛꯄꯒꯤ ꯃꯃꯤ ꯌꯥꯝꯅ ꯆꯥꯎꯅ ꯇꯥꯔꯛꯄ꯫ ꯏꯃꯨꯡ ꯃꯅꯨꯡꯒꯤ ꯃꯃꯥ ꯃꯄꯥ ꯑꯣꯏꯔꯤꯕꯁꯤꯡꯗꯒꯤ ꯍꯧꯔꯒ ꯃꯈꯣꯏꯅ ꯄꯣꯛꯂꯤꯕ ꯂꯝꯗꯝ ꯑꯁꯤꯒꯤ ꯇꯨꯡꯒꯤ ꯌꯨꯝꯕꯤꯔꯦꯜ ꯑꯣꯏꯍꯧꯒꯗꯧꯔꯤꯕ ꯏꯟꯈꯠꯂꯛꯂꯤꯕ ꯃꯆꯥ ꯃꯁꯨꯁꯤꯡꯕꯨ ꯅꯤꯡꯊꯤꯅ ꯋꯥꯔꯛ ꯋꯥꯇꯦꯝꯕꯤꯗꯕꯗꯒꯤ ꯂꯝꯗꯝ ꯑꯁꯤꯒꯤ ꯅꯍꯥꯔꯣꯜ ꯀꯌꯥꯒꯤ ꯂꯝꯆꯠ ꯁꯥꯖꯠ ꯃꯥꯡꯊꯔꯛꯄꯒꯤ ꯌꯥꯝꯅ ꯆꯥꯎꯅ ꯃꯃꯤ ꯇꯥꯔꯛꯄꯒꯨꯝ ꯇꯧꯔꯦ꯫ ꯃꯗꯨꯅ ꯏꯃꯨꯡ ꯃꯅꯨꯡꯗꯒꯤ ꯍꯧꯔꯒ ꯃꯃꯥ ꯃꯄꯥ ꯑꯣꯏꯕꯁꯤꯡꯅ ꯏꯟꯈꯠꯂꯛꯂꯤꯕ ꯅꯍꯥꯔꯣꯜꯁꯤꯡ ꯅꯤꯡꯊꯤꯅ ꯋꯥꯔꯛ ꯋꯥꯇꯦꯝꯕ ꯑꯃꯗꯤ ꯂꯝꯆꯠ ꯁꯥꯖꯠ ꯐꯖꯕ, ꯊꯛꯁꯤ ꯈꯥꯁꯤ ꯅꯥꯏꯅ ꯆꯠꯄ, ꯋꯥꯔꯛ ꯀꯜꯆꯔ ꯂꯩꯅ ꯊꯕꯛ ꯄꯥꯡꯊꯣꯛꯅꯅꯕ ꯑꯃꯗꯤ ꯃꯔꯩꯕꯥꯛ ꯃꯔꯝꯗꯝ ꯅꯨꯡꯁꯤꯕꯒꯤ ꯋꯥꯈꯜ ꯑꯗꯨ ꯃꯄꯨꯡ ꯐꯥꯅ ꯆꯦꯜꯍꯟꯅꯅꯕ ꯑꯆꯧꯕ ꯊꯧꯗꯥꯡ ꯂꯧꯐꯝ ꯊꯣꯛꯂꯦ꯫ ꯍꯧꯖꯤꯛ ꯏꯟꯈꯠꯂꯛꯂꯤꯕ ꯅꯍꯥꯔꯣꯜ ꯑꯌꯥꯝꯕꯅ ꯅꯤꯁꯥ ꯁꯤꯖꯤꯟꯅꯕꯒꯤ ꯆꯥꯡ ꯍꯦꯟꯒꯠꯂꯛꯂꯦ꯫ ꯃꯁꯤꯒꯤ ꯃꯊꯛꯇ ꯃꯈꯣꯏꯒꯤ ꯐꯖꯗꯕ ꯂꯝꯆꯠ ꯁꯥꯖꯠ ꯆꯠꯂꯛꯄ, ꯑꯀꯥꯝꯕ ꯐꯤꯖꯦꯠ ꯀꯌꯥ ꯁꯦꯠꯇꯨꯅ ꯃꯤꯃꯥꯡ ꯊꯣꯛꯇꯨꯅ ꯀꯣꯏꯅ ꯆꯠꯂꯛꯄꯒꯤ ꯍꯩꯅꯕꯤ ꯑꯃꯁꯨ ꯂꯩꯔꯦ꯫ ꯈ꯭ꯋꯥꯏꯗꯒꯤ ꯃꯔꯨꯑꯣꯏꯅ ꯏꯟꯈꯠꯂꯛꯂꯤꯕ ꯅꯍꯥꯁꯤꯡ ꯑꯁꯤꯅ ꯃꯈꯣꯏꯅ ꯂꯧꯒꯗꯕ ꯊꯧꯗꯥꯡ ꯑꯗꯨ ꯀꯔꯤꯅꯣ ꯍꯥꯏꯕꯒꯤ ꯃꯇꯥꯡꯗꯁꯨ ꯏꯃꯨꯡ ꯃꯅꯨꯡꯒꯤ ꯃꯃꯥ ꯃꯄꯥꯗꯒꯤ ꯍꯧꯔꯒ ꯂꯝꯗꯝ ꯑꯁꯤꯒꯤ ꯃꯤꯌꯥꯝꯒꯤ ꯃꯤꯍꯨꯠꯅꯤ ꯍꯥꯏꯗꯨꯅ ꯂꯩꯔꯤꯕꯁꯤꯡ ꯑꯃꯗꯤ ꯃꯤꯌꯥꯝꯒꯤ ꯂꯨꯆꯤꯡꯕꯅꯤ ꯍꯥꯏꯔꯤꯕꯁꯤꯡꯅꯁꯨ ꯂꯧꯐꯝ ꯊꯣꯛꯄ ꯊꯧꯗꯥꯡ ꯑꯗꯨ ꯂꯧꯕꯤꯗ꯭ꯔꯦ꯫ ꯇꯉꯥꯏꯐꯗꯅ ꯑꯩꯈꯣꯏꯒꯤ ꯇꯨꯡꯒꯤ ꯌꯨꯝꯕꯤꯔꯦꯜ ꯑꯣꯏꯒꯗꯧꯔꯤꯕ ꯅꯍꯥꯔꯣꯜꯁꯤꯡ ꯑꯁꯤꯒꯤ ꯂꯝꯆꯠ ꯁꯥꯖꯠ ꯐꯖꯕ, ꯋꯥꯔꯛ ꯀꯜꯆꯔ ꯂꯩꯅ ꯊꯕꯛ ꯄꯥꯡꯊꯣꯛꯅꯕ, ꯊꯛꯁꯤ ꯈꯥꯁꯤ ꯈꯪꯅ ꯆꯠꯅꯕꯒ ꯃꯔꯤ ꯂꯩꯅꯅ ꯃꯣꯔꯦꯜ ꯂꯦꯁꯟ ꯀ꯭ꯂꯥꯁꯅꯆꯤꯡꯕ ꯌꯥꯝꯅ ꯇꯣꯏꯅ ꯄꯥꯡꯊꯣꯛꯇꯨꯅ ꯃꯈꯣꯏꯕꯨ ꯋꯥꯈꯜ ꯇꯥꯍꯟꯕ, ꯂꯣꯏꯅꯅ ꯃꯣꯔꯦꯜ ꯋꯥꯡꯕ ꯅꯍꯥꯔꯣꯜꯁꯤꯡ ꯑꯣꯏꯅꯅꯕ ꯍꯣꯠꯅꯕꯤꯒꯗꯕꯅꯤ꯫ ꯑꯗꯨꯕꯨ ꯍꯤꯔꯝ ꯑꯁꯣꯝꯗꯗꯤ ꯃꯅꯤꯄꯨꯔ ꯂꯩꯉꯥꯛ ꯂꯝꯗꯝ ꯑꯁꯤꯒꯤꯗꯃꯛꯇꯅꯤ ꯍꯥꯏꯗꯨꯅ ꯆꯣꯡꯊꯣꯔꯛꯂꯤꯕ ꯑꯈꯪ ꯑꯍꯩ ꯑꯃꯗꯤ ꯃꯔꯩꯕꯥꯛ ꯅꯤꯡꯕꯅꯤ ꯍꯥꯏꯗꯨꯅ ꯂꯩꯔꯤꯕꯁꯤꯡꯅ ꯊꯧꯁꯥꯗꯕꯒꯨꯝ ꯇꯧꯔꯦ꯫ ꯃꯁꯤ ꯌꯥꯝꯅ ꯆꯨꯝꯗꯕꯅꯤ꯫ ꯂꯥꯏꯔꯤꯛ ꯂꯥꯏꯁꯨ ꯇꯝꯕꯒꯤ ꯂꯝꯗꯁꯨ ꯑꯣꯏꯔꯕꯁꯨ, ꯂꯝꯗꯝ ꯑꯁꯤꯗ ꯂꯩꯉꯥꯛꯀꯤ ꯁ꯭ꯀꯨꯜ, ꯀꯣꯂꯦꯖꯁꯤꯡ ꯑꯗꯨꯛꯀꯤ ꯃꯇꯤꯛ ꯐꯤꯕꯝ ꯐꯠꯇꯅ ꯂꯩꯈꯤꯕꯗꯒꯤ ꯂꯥꯏꯔꯕ ꯏꯃꯨꯡꯒꯤ ꯃꯍꯩꯔꯣꯏ ꯀꯌꯥꯅ ꯄ꯭ꯔꯥꯏꯚꯦꯠ ꯁ꯭ꯀꯨꯜꯁꯤꯡꯗ ꯂꯥꯏꯔꯤꯛ ꯇꯝꯕ ꯉꯝꯗꯕꯗꯒꯤ ꯏꯟꯈꯠꯂꯛꯂꯤꯕ ꯅꯍꯥꯔꯣꯜ ꯀꯌꯥ ꯃꯍꯩ ꯃꯁꯤꯡ ꯃꯄꯨꯡ ꯐꯥꯅ ꯇꯝꯕ ꯉꯝꯗꯗꯨꯅ ꯃꯥꯡꯕ ꯍꯥꯏꯕꯗꯨ ꯑꯣꯏꯔꯛꯂꯤ꯫ ꯆꯤꯅꯥ ꯂꯩꯕꯥꯛꯀꯤ ꯃꯊꯪꯗ ꯚꯥꯔꯠꯅ ꯈ꯭ꯋꯥꯏꯗꯒꯤ ꯃꯤꯁꯤꯡ ꯌꯥꯝꯕ ꯑꯅꯤꯁꯨꯕ ꯂꯩꯕꯥꯛ ꯑꯣꯏꯔꯤ꯫ ꯚꯥꯔꯠꯀꯤ ꯑꯄꯨꯟꯕ ꯃꯤꯁꯤꯡ ꯑꯁꯤꯒꯤ ꯃꯅꯨꯡꯗ ꯅꯍꯥ ꯑꯣꯏꯔꯤꯕꯁꯤꯡꯅ ꯃꯁꯤꯡ ꯍꯦꯜꯂꯤ ꯍꯥꯏꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯚꯥꯔꯠꯄꯨ ꯌꯪ ꯏꯟꯗꯤꯌꯥ ꯍꯥꯏꯗꯨꯅ ꯃꯃꯤꯡ ꯊꯣꯜꯂꯤꯕꯅꯤ꯫ ꯄ꯭ꯔꯥꯏꯝ ꯃꯤꯅꯤꯁꯇꯔꯒꯤ ꯋꯥꯈꯜꯂꯣꯟ ꯑꯁꯤ ꯚꯥꯔꯠꯇ ꯅꯍꯥꯒꯤ ꯃꯁꯤꯡꯅ ꯌꯥꯝꯕ ꯍꯦꯟꯕꯅꯤꯅ ꯅꯍꯥ ꯑꯣꯏꯔꯤꯕꯁꯤꯡ ꯑꯁꯤ ꯍꯤꯔꯝ ꯈꯨꯗꯤꯡꯃꯛꯇ ꯃꯥꯏ ꯄꯥꯛꯄ ꯑꯃꯃꯝ ꯑꯣꯏꯍꯟꯗꯨꯅ ꯑꯐꯕ ꯖꯥꯇꯤꯒꯤ ꯌꯨꯝꯕꯤ ꯑꯃꯃꯝ ꯑꯣꯏꯍꯟꯅꯕ ꯁꯦꯝꯕ ꯍꯥꯏꯕꯁꯤꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯚꯥꯔꯠꯀꯤ ꯅꯍꯥ ꯑꯣꯏꯔꯤꯕꯁꯤꯡꯕꯨ ꯃꯄꯨꯡ ꯐꯥꯅ ꯌꯣꯛꯈꯠꯅꯤꯡꯕꯒꯤ ꯋꯥꯈꯜꯂꯣꯟ ꯑꯁꯤ ꯊꯥꯒꯠꯅꯤꯡꯉꯥꯏꯅꯤ꯫ ꯇꯨꯡꯒꯤ ꯌꯨꯝꯕꯤꯔꯣꯜ ꯑꯣꯏꯍꯧꯒꯗꯧꯔꯤꯕ ꯅꯍꯥꯔꯣꯜꯁꯤꯡꯅ ꯅꯤꯡꯊꯤꯅ ꯁꯦꯝꯕꯤ ꯁꯥꯕꯤꯗꯨꯅ ꯃꯔꯨ ꯆꯪꯕ ꯃꯔꯩꯕꯥꯛ ꯅꯨꯡꯁꯤꯕ ꯃꯤꯑꯣꯏ ꯑꯃꯃꯝ ꯑꯣꯏꯅꯅꯕ ꯍꯣꯠꯅꯗ꯭ꯔꯕꯗꯤ ꯚꯥꯔꯠ ꯆꯥꯎꯈꯠꯄꯒꯤ ꯀꯩꯔꯥꯛꯇ ꯀꯥꯈꯠꯄ ꯉꯝꯂꯣꯏ ꯍꯥꯏꯕꯁꯤ ꯄ꯭ꯔꯥꯏꯝ ꯃꯤꯅꯤꯁꯇꯔꯅ ꯈꯪꯉꯤ ꯍꯥꯏꯕ ꯇꯥꯏ꯫ ꯃꯇꯧ ꯑꯁꯤꯒꯨꯝꯅ ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯑꯣꯏꯔꯤꯕ ꯑꯦꯟ ꯕꯤꯔꯦꯟꯅꯁꯨ ꯃꯅꯤꯄꯨꯔꯒꯤ ꯑꯣꯏꯅ ꯂꯩꯔꯤꯕ ꯅꯍꯥꯔꯣꯜꯁꯤꯡ ꯑꯁꯤꯒꯤꯗꯃꯛ ꯈꯟꯗꯨꯅ ꯑꯐꯕ ꯅꯍꯥꯔꯣꯜ ꯑꯃꯃꯝ ꯑꯣꯏꯅꯅꯕ ꯂꯥꯏꯔꯤꯛ ꯂꯥꯏꯁꯨ ꯇꯝꯕꯗ, ꯁꯥꯟꯅ ꯈꯣꯠꯅꯕꯒꯤ ꯂꯝꯗ ꯇꯣꯉꯥꯟ ꯇꯣꯉꯥꯟꯕ ꯃꯥꯅ ꯃꯥꯅ ꯄꯥꯝꯖꯕ ꯁꯤꯟꯐꯝꯁꯤꯡꯗ ꯃꯥꯏ ꯄꯥꯛꯅꯅꯕꯒꯤꯗꯃꯛꯇ ꯂꯧꯈꯠꯐꯝ ꯊꯣꯛꯄ ꯊꯕꯛ ꯑꯗꯨ ꯂꯧꯈꯠꯅꯅꯕ ꯍꯣꯠꯅꯐꯝ ꯊꯣꯛꯏ꯫ ꯃꯁꯤꯗ ꯅꯠꯇꯅ ꯑꯩꯈꯣꯏꯒꯤ ꯅꯍꯥꯔꯣꯜꯁꯤꯡꯒꯤ ꯂꯝꯆꯠ ꯁꯥꯖꯠ ꯃꯥꯡꯊꯔꯛꯂꯤꯕ, ꯐꯤꯖꯦꯠ ꯆꯥꯛꯆꯥ ꯀꯥꯝꯂꯛꯂꯤꯕ, ꯅꯤꯁꯥꯒꯤ ꯏꯄꯥꯛꯇ ꯏꯔꯥꯛꯅꯔꯛꯂꯤꯕ, ꯃꯔꯩꯕꯥꯛ ꯅꯨꯡꯁꯤꯕꯒꯤ ꯆꯥꯡ ꯍꯟꯊꯔꯛꯂꯤꯕ, ꯂꯣꯏꯅꯅ ꯁꯨꯅꯤꯡ ꯅꯣꯝꯅꯤꯡꯗꯕ, ꯃꯍꯩ ꯃꯁꯤꯡ ꯃꯄꯨꯡ ꯐꯥꯅ ꯇꯝꯅꯤꯡꯗꯕ ꯅꯍꯥꯔꯣꯜꯒꯤ ꯃꯁꯤꯡ ꯍꯦꯟꯒꯠꯄꯒꯨꯝ ꯇꯧꯔꯤꯕ ꯑꯁꯤ ꯃꯇꯧ ꯀꯔꯝꯅ ꯀꯣꯛꯍꯟꯗꯨꯅ ꯑꯐꯕ ꯅꯍꯥꯔꯣꯜ ꯑꯃꯃꯝ ꯑꯣꯏꯅꯅꯕ ꯂꯩꯉꯥꯛꯅ ꯂꯧꯈꯠꯐꯝ ꯊꯣꯛꯄ ꯊꯕꯛ ꯑꯗꯨ ꯂꯧꯈꯠꯁꯤ꯫ ꯂꯣꯏꯅꯅ ꯃꯃꯥ ꯃꯄꯥ ꯑꯣꯏꯔꯤꯕꯁꯤꯡꯅꯁꯨ ꯑꯐꯕ ꯃꯆꯥꯁꯤꯡ ꯄꯨꯊꯣꯛꯅꯅꯕꯒꯤ ꯂꯝꯗ ꯂꯧꯐꯝ ꯊꯣꯛꯄ ꯊꯧꯗꯥꯡ ꯑꯗꯨ ꯂꯧꯕꯤꯐꯝ ꯊꯣꯛꯏ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫